ꯕꯤꯁꯃꯤꯜꯂꯥꯍꯤꯔ ꯔꯍꯃꯥꯅꯤꯔ ꯔꯍꯤꯝ꯫ ꯁꯣꯍꯣꯔ ꯑꯃꯁꯨꯡ ꯕꯤꯕꯤ ꯀꯦ ꯍꯨꯀꯨꯛ꯫ ꯁꯣꯍꯣꯔ ꯍꯥꯏꯕꯗꯤ ꯃꯄꯨꯔꯣꯏꯕꯗꯨ, ꯕꯤꯕꯤ ꯍꯥꯏꯔꯒꯅ ꯑꯩꯈꯣꯏꯅ ꯈꯪꯅꯩ ꯅꯨꯄꯤ, ꯃꯈꯣꯏꯒꯤ ꯍꯛꯁꯤꯅꯦꯕ꯫ ꯍꯖꯔꯠ ꯑꯝ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯨꯗꯒꯤ ꯔꯤꯋꯥꯌꯠꯅꯦꯕ, ꯑꯍꯥꯟꯕ ꯍꯗꯤꯁ ꯑꯗꯨꯒꯤ ꯍꯛꯁꯤꯡꯗꯨꯒꯤ ꯃꯅꯨꯡꯗ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯁꯤ ꯃꯍꯥꯛꯀꯤ ꯂꯩꯔꯤꯕ ꯏꯃꯥ ꯃꯌꯥꯝꯁꯤꯡꯁꯤ, ꯑꯖꯋꯥꯖꯦ ꯃꯨꯇꯍꯔꯥꯠꯁꯤꯡꯁꯤꯒꯤ ꯃꯔꯛꯁꯤꯗ ꯏꯟꯁꯥꯐ ꯌꯥꯝꯅ ꯁꯦꯡꯅ ꯑꯩꯈꯣꯏꯒꯤ ꯏꯟꯁꯥꯐ ꯅꯥꯏꯔꯒ ꯇꯛꯁꯤꯝ ꯇꯧꯔꯝꯃꯦꯕ ꯏꯟꯁꯥꯐꯁꯦ꯫ ꯏꯟꯁꯥꯐ ꯍꯥꯏꯕꯗꯤ ꯆꯞ ꯃꯥꯟꯅꯕꯗꯣ, ꯈꯦꯠꯇꯣꯛ ꯈꯦꯠꯆꯤꯟ ꯂꯩꯇꯕꯤꯗ ꯆꯞ ꯃꯥꯟꯅ ꯇꯛꯁꯤꯝ ꯇꯧꯔꯝꯃꯦꯕ꯫ ꯑꯗꯨꯒ ꯑꯜꯂꯥꯍꯗ ꯍꯥꯏꯖꯔꯝꯃꯦ, "ꯑꯦ ꯑꯜꯂꯥꯍ, ꯁꯤ ꯌꯦꯟꯕ ꯍꯥꯏꯕꯁꯤ ꯑꯩꯒꯤ ꯇꯛꯁꯤꯝꯁꯤ ꯁꯤꯅꯤ꯫ ꯑꯩꯅ ꯖꯣ ꯉꯝꯕꯁꯤꯡꯗꯣ ꯑꯩꯗꯤ ꯆꯞ ꯃꯥꯟꯅꯅ ꯑꯩ ꯇꯧꯖꯔꯦ, ꯑꯗꯨꯒ ꯖꯣ ꯑꯩꯅ ꯉꯝꯖꯗꯕꯗꯣ ꯑꯗꯨꯒꯤꯗꯨꯗ ꯌꯥ ꯑꯜꯂꯥꯍ ꯅꯍꯥꯛꯅ ꯐꯥꯕꯤꯒꯅꯨ" ꯍꯥꯏꯕꯗꯨꯅꯦꯕ, ꯃꯂꯥꯃꯠ ꯇꯧꯕꯤꯒꯅꯨ ꯍꯥꯏꯕꯗꯨꯅꯦꯕ꯫ ꯀꯔꯤ? ꯅꯨꯡꯁꯤꯕꯒꯤ ꯃꯇꯥꯡꯁꯤꯗ꯫ ꯅꯨꯡꯁꯤꯕ ꯍꯥꯏꯕꯁꯤꯗꯤ ꯑꯜꯂꯥꯍꯒꯤ ꯃꯥꯏꯀꯩꯗꯒꯤ ꯍꯦꯛ ꯂꯥꯛꯄ ꯄꯣꯠꯁꯛ ꯑꯃꯅꯦꯕ꯫ ꯔꯍꯃꯠꯁꯨꯅꯤ, ꯖꯦꯍꯃꯠꯁꯨꯅꯤ꯫ ꯑꯗꯣ ꯁꯤꯁꯤꯗꯤ ꯑꯩꯈꯣꯏꯒꯤ ꯀꯥꯕꯨꯗ ꯂꯩꯇꯦꯕ, ꯊꯃꯣꯏꯒꯤꯅꯦꯕ꯫ ꯁꯤꯒꯤ ꯃꯇꯥꯡꯗ ꯍꯥꯏꯔꯝꯃꯦꯕ꯫ ꯌꯦꯡꯉꯣ, ꯁꯤꯒꯤꯁꯤꯗ ꯍꯖꯔꯠ ꯑꯕꯨ ꯍꯨꯔꯩꯔꯥ ꯔꯗꯤꯌꯜꯂꯥꯍꯨ ꯇꯥꯂꯥ ꯑꯟꯍꯨꯗꯒꯤ ꯔꯤꯋꯥꯌꯠꯅꯤ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗ ꯑꯔꯖ ꯇꯧꯔꯝꯃꯦꯕ꯫ ꯀꯅꯥꯅ? ꯍꯖꯔꯠ ꯑꯕꯨ ꯍꯨꯔꯩꯔꯥꯅ꯫ ꯀꯔꯝꯕ ꯅꯨꯄꯤꯅ ꯈ꯭ꯋꯥꯏꯗꯒꯤ ꯍꯦꯟꯅ ꯐꯕꯅꯣ? ꯁꯦ ꯌꯦꯡꯉꯣ꯫ ꯅꯨꯄꯤꯁꯤꯡꯁꯤꯒꯤ ꯃꯅꯨꯡꯗꯒꯤ ꯀꯔꯝꯕ ꯅꯨꯄꯤꯁꯤꯅ ꯈ꯭ꯋꯥꯏꯗꯒꯤ ꯍꯦꯟꯅ ꯐꯕꯅꯣ ꯍꯥꯏꯕꯁꯤ ꯍꯖꯔꯠ ꯑꯕꯨ ꯍꯨꯔꯩꯔꯥꯅ ꯅꯕꯤ ꯑꯂꯩꯍꯤ ꯁꯂꯥꯇꯨ ꯋꯁꯂꯥꯝꯗ ꯍꯪꯉꯤꯃꯦꯕ꯫ ꯅꯕꯤ ꯑꯂꯩꯍꯤ ꯁꯂꯥꯇꯨ ꯋꯁꯂꯥꯝꯅ ꯍꯥꯏꯗꯣꯛꯄꯤꯔꯝꯃꯦꯕ, "जो ऐसी हो जब शौहर उसको देखे।" ꯀꯔꯝꯕ? ꯑꯍꯥꯟꯕꯗ ꯁꯤꯒꯨꯝꯕ ꯑꯣꯏꯒꯗꯕ ꯅꯨꯄꯤꯁꯤ, ꯃꯥꯒꯤ ꯃꯄꯨꯔꯣꯏꯕꯁꯤꯅ ꯃꯉꯣꯟꯗ ꯌꯦꯡꯕ ꯃꯇꯝꯗ ꯃꯥꯒꯤ ꯊꯃꯣꯏꯁꯦ ꯑꯗꯨꯛꯀꯤ ꯃꯇꯤꯛ ꯍꯔꯥꯎꯕ ꯄꯣꯛꯄ, ꯑꯗꯨꯛꯀꯤ ꯃꯇꯤꯛ ꯅꯨꯡꯉꯥꯏꯖꯕ ꯄꯣꯛꯄ, ꯑꯗꯨꯒꯨꯝꯕ ꯅꯨꯄꯤ ꯑꯣꯏꯒꯗꯕ꯫ ꯖꯕ ꯃꯄꯨꯔꯣꯏꯕꯁꯤꯅ ꯃꯉꯣꯟꯗ ꯀꯔꯤꯒꯨꯝꯕ ꯄꯣꯠꯁꯛ ꯑꯃ ꯍꯨꯀꯨꯝ ꯇꯧꯔꯛꯑꯦꯅꯦ, ꯑꯗꯨꯒꯤ ꯍꯨꯀꯨꯝꯗꯣ ꯍꯦꯛꯇ ꯏꯟꯕ꯫ ꯑꯃꯁꯨꯡ ꯑꯄꯅꯤ ꯖꯥꯠ ꯃꯁꯥꯁꯤ, ꯅꯨꯄꯤ ꯃꯁꯥꯁꯤ, ꯑꯃꯁꯨꯡ ꯃꯥꯜꯒꯤ ꯃꯇꯥꯡꯗ ꯖꯣ ꯃꯄꯨꯔꯣꯏꯕꯁꯤꯅ ꯅꯨꯡꯉꯥꯏꯇꯕ ꯋꯥ ꯑꯃ ꯐꯥꯎꯕ ꯍꯥꯏꯔꯣꯏꯗꯕ, ꯁꯤ ꯈ꯭ꯋꯥꯏꯗꯒꯤ ꯐꯕ ꯅꯨꯄꯤꯅꯦꯅ ꯍꯥꯏꯔꯤꯕ꯫ ꯅꯨꯄꯤꯁꯤꯡꯁꯤꯒꯤ ꯃꯅꯨꯡꯗ ꯈ꯭ꯋꯥꯏꯗꯒꯤ ꯍꯦꯟꯅ ꯐꯕ ꯅꯨꯄꯤ, ꯁꯤꯒꯤ ꯁꯤꯐꯠ ꯑꯅꯤ ꯑꯍꯨꯝꯁꯤ ꯌꯥꯎꯕ ꯗꯔꯀꯥꯔ ꯑꯣꯏꯌꯦꯕ꯫ ꯀꯔꯝꯕ? ꯖꯕ ꯃꯥꯒꯤ ꯃꯄꯨꯔꯣꯏꯕꯁꯤꯅ ꯃꯉꯣꯟꯗ ꯌꯦꯡꯕ ꯃꯇꯝꯗ ꯃꯥꯒꯤ ꯃꯄꯨꯔꯣꯏꯕꯁꯤ ꯍꯔꯥꯎꯕ ꯄꯣꯛꯄ, ꯋꯥꯈꯜ ꯅꯨꯡꯉꯥꯏꯕ ꯄꯣꯛꯄ, ꯃꯥꯒꯤ ꯊꯃꯣꯏꯁꯤ ꯍꯦꯛꯇ ꯁꯥꯟꯇꯤ ꯑꯣꯏꯕ ꯐꯪꯕ, ꯑꯗꯨꯒꯨꯝꯕ ꯅꯨꯄꯤꯗꯨ꯫ ꯑꯃꯅ, ꯀꯔꯤꯒꯨꯝꯕ ꯃꯄꯨꯔꯣꯏꯕꯁꯤꯅ ꯍꯨꯀꯨꯝ ꯑꯃ ꯇꯧꯔꯛꯄ ꯃꯇꯝꯗ ꯑꯗꯨꯒꯤ ꯍꯨꯀꯨꯝꯗꯨ ꯍꯦꯛꯇ ꯏꯟꯕ ꯉꯝꯕ ꯅꯨꯄꯤ꯫ ꯑꯍꯨꯝꯁꯨꯕꯗꯅ, ꯃꯁꯥꯒꯤ ꯖꯥꯠ ꯑꯃꯁꯨꯡ ꯃꯥꯜꯒꯤ ꯃꯇꯥꯡꯗ ꯖꯣ ꯃꯄꯨꯔꯣꯏꯕꯁꯤꯅ ꯅꯨꯡꯉꯥꯏꯔꯣꯏꯗꯕ, ꯈꯤꯂꯥꯐ ꯑꯣꯏꯕ ꯋꯥ ꯑꯃꯇ ꯍꯥꯏꯗꯕ, ꯁꯤ ꯈ꯭ꯋꯥꯏꯗꯒꯤ ꯍꯦꯟꯅ ꯐꯕ ꯅꯨꯄꯤꯅꯦꯕ꯫ ꯑꯗꯨꯕꯨ ꯍꯧꯖꯤꯛꯀꯥꯟꯒꯤ ꯃꯇꯝꯁꯤꯗ ꯁꯤꯒꯨꯝꯕ ꯅꯨꯄꯤꯁꯨ ꯊꯦꯡꯅꯗꯦ, ꯁꯤꯒꯨꯝꯕ ꯃꯄꯨꯔꯣꯏꯕꯁꯨ ꯊꯦꯡꯅꯗ꯭ꯔꯤ꯫ ꯑꯗꯨꯒ ꯁꯤꯒꯨꯝꯕꯗꯤ ꯂꯩꯔꯝꯒꯅꯤ, ꯁꯦꯡꯅ ꯅꯨꯡꯁꯤꯅꯔꯒꯗꯤ ꯏꯃꯨꯡ ꯃꯅꯨꯡꯗ ꯈꯤꯇꯪ ꯍꯦꯟꯗꯣꯛ ꯍꯦꯟꯖꯤꯟ ꯍꯥꯏꯕꯁꯤ, ꯁꯤ ꯑꯗꯨꯝ ꯃꯁꯥꯅ ꯇꯥꯔꯕꯅꯤ, ꯑꯗꯨꯝ ꯀꯌꯥꯃꯠ ꯐꯥꯎꯕ ꯂꯩꯔꯗꯕꯅꯤ ꯏꯃꯨꯡ ꯃꯅꯨꯡꯒꯤ ꯍꯦꯟꯗꯣꯛ ꯍꯦꯟꯖꯤꯟꯁꯤ꯫ ꯑꯗꯨꯒ ꯅꯨꯡꯁꯤꯅꯕꯗꯨꯅꯦꯕ ꯑꯁꯜ꯫ ꯖꯣ ꯉꯥꯏꯍꯥꯛꯇꯪꯒꯤ ꯍꯦꯟꯗꯣꯛ ꯍꯦꯟꯖꯤꯟꯁꯤ, ꯁꯤ ꯑꯜꯂꯥꯅ ꯑꯃꯁꯨꯡ ꯑꯜꯂꯥꯒꯤ ꯔꯁꯨꯜꯅ ꯀꯥꯎꯟ ꯇꯧꯗꯦꯕ꯫ ꯁꯦꯡꯅ ꯑꯜꯂꯥꯅ ꯀꯥꯎꯟ ꯇꯧꯗꯦꯕ ꯑꯗꯨꯒꯤꯗꯣ꯫ ꯀꯔꯤꯒꯤ? ꯏꯃꯨꯡ ꯃꯅꯨꯡꯅꯤ ꯂꯩꯃꯤꯟꯅꯔꯤꯃꯤ, ꯑꯗꯨꯝ ꯍꯦꯟꯗꯣꯛ ꯍꯦꯟꯖꯤꯟꯗꯤ ꯈꯔ ꯈꯖꯤꯛ ꯌꯥꯎꯕ ꯇꯥꯕꯅꯤ꯫ ꯑꯗꯨꯅ ꯃꯥꯐꯤ ꯇꯂꯥꯐꯤ ꯇꯧꯅꯈ꯭ꯔꯦ, ꯅꯨꯡꯁꯤ ꯆꯥꯟꯅꯈ꯭ꯔꯦ, ꯂꯣꯏꯈ꯭ꯔꯦ꯫ ꯁꯤꯅꯦꯕ ꯂꯩꯔꯤꯁꯦ꯫ ꯑꯗꯣ ꯁꯤꯒꯤ ꯃꯈꯥꯗ ꯑꯃꯨꯛꯀ ꯌꯦꯡꯁꯦꯕ, ꯀꯔꯤ ꯀꯔꯤ ꯂꯥꯛꯄꯅꯣ ꯍꯥꯏꯕꯁꯤ꯫ ꯍꯗꯤꯁ ꯑꯃꯗ ꯂꯥꯛꯏ, ꯀꯔꯤꯅ? ꯀꯔꯤꯒꯨꯝꯕ ꯃꯥꯒꯤ ꯃꯄꯨꯔꯣꯏꯕꯁꯤꯅ ꯍꯥꯏꯔꯛꯑꯦꯅꯦ, ꯁꯣꯍꯣꯔ ꯀꯍꯤ ꯕꯥꯍꯔ, ꯃꯥꯒꯤ ꯃꯄꯨꯔꯣꯏꯕꯁꯤ ꯃꯄꯥꯟꯗ ꯀꯔꯤꯒꯨꯝꯕ ꯖꯔꯅꯤꯒꯤ ꯅꯠꯇ꯭ꯔꯒꯅ ꯁꯐꯔꯒꯤ ꯖꯣ ꯖꯔꯨꯔꯠ ꯑꯣꯏꯕ ꯄꯣꯠꯁꯛ ꯑꯃꯗ ꯆꯠꯈ꯭ꯔꯦꯅꯦ, ꯃꯥ ꯂꯩꯇꯕ ꯃꯇꯝꯗ꯫ ꯑꯗꯨꯒ ꯃꯥꯒꯤ ꯃꯌꯨꯝꯁꯤ, उसके घर बार और हर अमानत की हिफाजत करे, ꯃꯥꯒꯤ ꯃꯌꯨꯝꯁꯤꯗ ꯂꯩꯔꯤꯕ ꯄꯣꯠꯁꯛ ꯈꯨꯗꯤꯡꯃꯛ ꯁꯤ ꯑꯃꯥꯅꯠꯀꯤ ꯇꯣꯔ ꯄꯔꯗ ꯍꯤꯐꯥꯖꯠ, ꯁꯤ ꯅꯨꯄꯤ ꯑꯐꯕꯒꯤ ꯑꯂꯥꯃꯠꯁꯤꯡꯗꯨꯅꯦꯕ ꯍꯥꯏꯔꯛꯏꯁꯦ꯫ ꯍꯖꯔꯠ ꯍꯀꯤꯝ ꯕꯤꯟ ꯃꯨꯑꯥꯋꯤꯌꯥ ꯔꯗꯤꯌꯜꯂꯥꯍꯨ ꯇꯥꯂꯥ ꯑꯟꯍꯨꯗꯒꯤ ꯔꯤꯋꯥꯌꯠꯅꯤ꯫ ꯑꯩꯅ ꯑꯔꯖ ꯇꯧꯔꯝꯃꯦꯕ꯫ ꯀꯔꯝꯕ? ꯍꯀꯤꯝ ꯕꯤꯟ ꯃꯨꯑꯥꯋꯤꯌꯥꯁꯤꯅ ꯑꯔꯖ ꯇꯧꯋꯦꯕ, "ꯌꯥ ꯔꯁꯨꯂꯜꯂꯥꯍ ꯁꯜꯂꯜꯂꯥꯍꯨ ꯑꯂꯩꯍꯤ ꯋꯁꯜꯂꯝ", ꯁꯤꯗ ꯌꯦꯡꯉꯨ, ꯃꯥꯅ ꯈ꯭ꯋꯥꯏꯗꯒꯤ ꯑꯃꯨꯛꯀ ꯍꯛꯀꯤ ꯃꯇꯥꯡꯗ ꯍꯪꯒꯗꯧꯔꯤꯕ꯫ ꯑꯩꯈꯣꯏꯒꯤ ꯅꯨꯄꯤꯁꯤꯡꯁꯤꯒꯤ ꯃꯇꯥꯡꯗ ꯑꯩꯈꯣꯏꯒꯤ ꯏꯊꯛꯇ ꯀꯔꯤ ꯀꯔꯤ ꯍꯛ ꯂꯩꯕꯅꯣ? ꯑꯩꯒꯤ ꯅꯨꯄꯤꯁꯤꯡꯁꯤꯒꯤ ꯃꯇꯥꯡꯗ ꯑꯩꯈꯣꯏꯒꯤ ꯃꯊꯛꯇ ꯀꯔꯝ ꯀꯔꯝꯕ ꯍꯛꯅꯣ ꯂꯩꯔꯤꯕꯁꯤ? ꯁꯤꯅꯦꯕ ꯍꯪꯉꯤꯁꯤ꯫ ꯀꯅꯥꯅ? ꯍꯖꯔꯠ ꯍꯀꯤꯝ ꯕꯤꯟ ꯃꯨꯑꯥꯋꯤꯌꯥꯁꯤꯅ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯦꯕ꯫ ꯅ ꯍꯥꯏꯁꯤ, "जैसा तुम खाना खाओ, उसको भी खिलाओ।" ꯅꯈꯣꯏꯅ ꯆꯥꯔꯤꯕ ꯆꯤꯟꯖꯥꯛꯇꯣ, ꯆꯥꯛꯇꯣ ꯑꯗꯨꯃꯛ ꯃꯈꯣꯏꯗ ꯄꯤꯖꯕꯤꯕ꯫ ꯅꯈꯣꯏꯅ ꯁꯦꯠꯂꯤꯕ ꯐꯤꯗꯨ ꯑꯗꯨꯒꯨꯝꯕ ꯃꯈꯣꯏꯗ, ꯑꯩꯈꯣꯏꯗꯅ ꯑꯐ ꯑꯐꯕ ꯁꯦꯠꯀꯅꯤ, ꯃꯈꯣꯏꯗꯅ ꯕꯣꯟꯗ꯭ꯔꯤ ꯁꯦꯠꯍꯟꯕꯁꯤ ꯕꯤꯜꯀꯨꯜ ꯅꯥꯍꯛꯅꯦꯕ, ꯍꯛ ꯅꯠꯇꯦꯕ꯫ ꯑꯩꯅ ꯁꯦꯠꯂꯤꯕ ꯈ꯭ꯋꯥꯏꯗꯒꯤ ꯐꯕ ꯄꯣꯠꯁꯛꯇꯤ ꯑꯩꯒꯤ ꯅꯨꯄꯤꯅꯤ, ꯂꯨꯅ ꯆꯥꯟꯅ ꯊꯝꯒꯗꯕꯅꯤ꯫ ꯑꯩꯅ ꯁꯦꯠꯂꯤꯗꯨꯒꯤ ꯍꯦꯟꯅ ꯕꯦꯍꯇꯔꯤꯟ ꯑꯣꯏꯕ ꯁꯦꯠꯍꯟꯒꯗꯕꯅꯤ ꯑꯩꯒꯤꯗꯃꯛꯇ, ꯑꯗꯨꯁꯨ ꯑꯇꯣꯞꯄꯒꯤꯗꯃꯛꯇ ꯅꯠꯇꯦꯀꯣ꯫ ꯅꯣꯡ ꯐꯥꯗꯣꯛ ꯑꯩꯈꯣꯏ ꯁꯤꯗ ꯔꯤꯋꯥꯖꯁꯤ ꯀꯔꯤ? ꯈ꯭ꯋꯥꯏꯗꯒꯤ ꯐꯖꯕ ꯄꯣꯠꯁꯛꯇꯣ ꯑꯩꯒꯤꯗꯃꯛꯇꯗꯤ ꯁꯦꯠꯂꯛꯑꯣꯏ, ꯑꯗꯨꯒ ꯑꯇꯣꯞꯄꯒꯤꯗꯃꯛꯇꯗꯤ ꯁꯦꯠꯀꯅꯤ꯫ ꯁꯤ ꯃꯁꯥꯅ ꯇꯧꯕ ꯆꯠꯅꯕꯤ ꯔꯤꯋꯥꯖꯁꯤ ꯈ꯭ꯋꯥꯏꯗꯒꯤ ꯐꯠꯇꯕ ꯄꯣꯠꯁꯛ ꯑꯃꯅꯦꯕꯀꯣ꯫ ꯑꯗꯨꯕꯨ ꯁꯤꯒꯤ ꯃꯔꯛꯁꯤꯗ ꯈ꯭ꯋꯥꯏꯗꯒꯤ ꯏꯝꯄꯣꯔꯇꯦꯟ ꯑꯣꯏꯕ ꯄꯣꯠꯁꯛꯁꯤ ꯀꯔꯤꯅꯣ ꯍꯥꯏ ꯀꯥꯟꯗ, ꯖꯣ ꯅꯨꯡꯁꯤ ꯆꯥꯟꯅꯅ ꯂꯩꯕꯁꯤꯅꯦꯕ ꯑꯁꯜꯗꯤ꯫ ꯁꯤꯅꯦꯕ꯫ ꯅꯪꯅ ꯁꯦꯠꯂꯤꯕ ꯐꯤꯗꯨ ꯃꯉꯣꯟꯗꯁꯨ ꯁꯦꯠꯍꯟꯕꯤꯌꯨ ꯍꯥꯏꯕꯗꯨꯅꯦꯕ꯫ "उसके मुँह पर मत मारो", ꯃꯥꯒꯤ ꯃꯃꯥꯏꯗ ꯊꯥꯒꯅꯨ ꯍꯥꯏꯕꯗꯨꯅꯦꯕ ꯁꯤꯗ ꯍꯥꯏꯅꯤꯡꯉꯤꯁꯤ꯫ ꯌꯥꯅꯤ, ꯖꯣ ꯀꯨꯁꯨꯔ ꯑꯣꯏꯕ, ꯒꯂꯇꯤ ꯑꯣꯏꯕꯗ ꯃꯥꯅ ꯑꯔꯥꯟꯕ ꯊꯕꯛ ꯇꯧꯔꯛꯄ ꯃꯇꯝꯗꯁꯨ ꯅꯪ ꯀꯩꯗꯧꯅꯨꯡꯗ ꯅꯈꯣꯏ ꯃꯥꯒꯤ ꯃꯃꯥꯏꯗ ꯊꯥꯒꯅꯨ ꯍꯥꯏꯕꯗꯨꯅꯦꯕ꯫ ꯁꯤ ꯐꯠꯇꯦ ꯍꯥꯏꯕꯗꯨꯅꯦ, ꯃꯃꯥꯏꯗ ꯊꯥꯒꯅꯨ꯫ ꯑꯗꯨꯏꯗꯨꯒ ꯀꯩꯝꯇ ꯃꯔꯥꯜ ꯂꯩꯇꯕꯤꯗ ꯐꯨꯕꯗꯨꯗꯤ ꯁꯔꯤꯌꯠꯅꯁꯨ ꯌꯥꯗꯦ, ꯕꯤꯜꯀꯨꯜ ꯐꯠꯇꯕ ꯊꯕꯛꯁꯨꯅꯤ꯫ ꯃꯔꯥꯜ ꯂꯩꯔꯕ ꯃꯇꯨꯡꯗꯨꯗꯁꯨ ꯃꯥꯒꯤ ꯃꯃꯥꯏꯗ ꯀꯩꯗꯧꯅꯨꯡꯗ ꯊꯥꯒꯅꯨ ꯍꯥꯏꯕꯁꯤ, ꯁꯤ ꯃꯄꯨꯔꯣꯏꯕꯁꯤꯡꯁꯤꯒꯤ ꯃꯅꯨꯡ, ꯍꯛ ꯃꯌꯥꯝꯁꯤꯡꯗꯨꯒꯤ ꯃꯅꯨꯡꯗ ꯑꯦꯛ ꯍꯛ ꯑꯃꯅꯤꯀꯣ, ꯁꯤ ꯑꯃ꯫ ꯑꯗꯨꯒ ꯃꯥꯁꯤ ꯀꯩꯗꯧꯅꯨꯡꯗ ꯃꯉꯣꯟꯗ ꯐꯠꯇꯕꯁꯨ ꯀꯣꯏꯂꯣꯟ ꯂꯣꯟꯒꯅꯨ ꯍꯥꯏꯅ, ꯑꯗꯨꯅꯤꯒ ꯑꯗꯥꯅꯤꯒ, ꯑꯗꯨ ꯁꯤ ꯐꯠꯇꯕ ꯄꯣꯠꯁꯛ ꯑꯃꯅꯦꯕ꯫ ꯑꯜꯍꯝꯗꯨꯂꯤꯜꯂꯥ, ꯑꯩꯒꯤ ꯍꯤꯁꯥꯗ ꯂꯥꯛꯑꯦ, ꯑꯜꯂꯥꯅ ꯑꯩꯒꯤ ꯇꯛꯗꯤꯔꯗ ꯂꯥꯛꯄꯅꯤ꯫ ꯖꯣ ꯑꯜꯂꯥꯅ ꯁꯤꯜꯂꯛꯄꯁꯤꯡꯁꯦ ꯑꯩꯒꯤꯗꯃꯛꯇ ꯐꯅꯉꯥꯏ ꯁꯤꯟꯕ ꯉꯥꯛꯇꯅꯤ꯫ ꯕꯁ, ꯁꯤꯗ ꯂꯦꯟꯖꯟꯅꯕ ꯂꯣꯏꯔꯦ꯫ ꯑꯇꯣꯞꯄ ꯋꯥꯔꯤ ꯁꯥꯟꯅꯔꯒꯗꯤ ꯁꯩꯇꯥꯟ ꯍꯥꯏꯔꯤꯁꯤ, ꯁꯩꯇꯥꯟꯅ ꯈ꯭ꯋꯥꯏꯗꯒꯤ ꯆꯥꯎꯕ ꯃꯦꯍꯅꯠꯁꯤ ꯃꯄꯨꯔꯣꯏꯕꯒ ꯃꯇꯨꯁꯤꯒ ꯈꯠꯅꯍꯟꯕꯁꯤ ꯈꯛꯇꯅꯦ ꯈ꯭ꯋꯥꯏꯗꯒꯤ ꯆꯥꯎꯕ ꯃꯦꯍꯅꯠ꯫ ꯈ꯭ꯋꯥꯏꯗꯒꯤ ꯃꯒꯨꯟ ꯂꯩꯅ ꯃꯈꯣꯏꯅ ꯃꯦꯍꯅꯠ ꯇꯧꯔꯤꯁꯤ ꯃꯄꯨꯔꯣꯏꯕꯒ ꯃꯇꯨꯒ ꯑꯅꯤꯁꯤ, ꯃꯇꯩ ꯃꯅꯥꯎ ꯑꯅꯤ ꯐꯨꯒꯥꯏꯅꯍꯟꯕ, ꯊꯤꯡꯒꯥꯏꯅꯍꯟꯕ, ꯀꯥꯏꯅꯍꯟꯕ, ꯇꯣꯏꯅꯍꯟꯕꯁꯤ, ꯁꯤ ꯁꯩꯇꯥꯟꯒꯤ ꯈ꯭ꯋꯥꯏꯗꯒꯤ ꯆꯥꯎꯕ ꯃꯦꯍꯅꯠꯅꯦꯕ꯫ ꯑꯗꯨꯒ ꯈ꯭ꯋꯥꯏꯗꯒꯤ ꯂꯩꯔꯤꯕ ꯃꯈꯣꯏꯒꯤ ꯃꯦꯍꯅꯠꯁꯤꯡꯁꯤꯗꯁꯨ ꯃꯈꯣꯏꯗ ꯃꯅꯥ ꯄꯤꯔꯤꯁꯤ, ꯈ꯭ꯋꯥꯏꯗꯒꯤ ꯆꯥꯎꯕ ꯃꯅꯥꯁꯤ ꯁꯤꯒꯤ ꯄꯣꯠꯁꯛꯁꯤꯒꯤ ꯆꯥꯎꯅ ꯃꯅꯥ ꯄꯤꯌꯦꯕ ꯃꯣꯏꯒꯤ ꯃꯖꯂꯤꯁꯇ꯫ ꯑꯗꯨꯅꯦ, ꯑꯗꯨꯅ ꯕꯁ ꯑꯩꯈꯣꯏ ꯀꯔꯤ ꯇꯧꯕ ꯇꯥꯔꯦ? ꯑꯜꯂꯥꯗ ꯍꯥꯏꯖꯔꯒ ꯂꯦꯟꯖꯅꯕ꯫ ꯖꯣ ꯕꯤ ꯑꯜꯂꯥꯅ ꯁꯤꯜꯂꯛꯄꯁꯤꯡꯁꯤ ꯕꯟꯗꯥꯒꯤꯗꯃꯛꯇ ꯈ꯭ꯋꯥꯏꯗꯒꯤ ꯐꯕ ꯄꯣꯠꯁꯛꯇꯨꯅꯦꯅ ꯁꯤꯜꯂꯛꯏꯁꯦ, ꯈ꯭ꯋꯥꯏꯗꯒꯤ ꯐꯕ ꯄꯣꯠꯁꯛꯇꯨꯅꯦꯕ ꯁꯤꯜꯂꯛꯏꯁꯦꯀꯣ꯫ ꯑꯗꯨꯏꯗꯨꯒ ꯑꯃꯨꯛꯀ ꯃꯈꯥ ꯇꯥꯕꯗ ꯍꯥꯏꯔꯤꯁꯤ, ꯀꯩꯗꯧꯅꯨꯡꯗ ꯃꯥꯁꯤ ꯊꯥꯗꯣꯛꯀꯅꯨ ꯍꯥꯏꯕꯗꯨꯅꯦꯕ꯫ ꯀꯩꯗꯧꯅꯨꯡꯗ ꯕꯁ ꯃꯉꯣꯟꯗꯁꯨ ꯃꯇꯝ ꯄꯤꯒꯗꯕꯅꯤ, ꯃꯥꯒꯤꯁꯨ ꯃꯥꯏ ꯍꯛꯅꯤ ꯆꯥꯎꯅ ꯂꯩꯔꯤꯁꯤ꯫ ꯑꯩꯒꯤ ꯏꯇꯨꯁꯤꯗ ꯃꯇꯝ ꯄꯤꯗ꯭ꯔꯦ, ꯑꯩꯅ ꯀꯅꯥꯗ ꯄꯤꯔꯨꯗꯣꯔꯤꯕ? ꯃꯇꯝ ꯂꯩꯕ ꯀꯥꯟꯗ ꯃꯇꯝ ꯄꯤꯕꯁꯤ, ꯁꯤ ꯕꯣꯍꯨꯠ ꯗꯔꯀꯥꯔꯅꯦꯕ ꯃꯈꯣꯏꯗ꯫ ꯃꯇꯝ ꯄꯤꯔꯛꯇ꯭ꯔꯒꯗꯤ ꯃꯈꯣꯏꯒꯤ ꯀꯩꯅꯣꯝꯃ, ꯑꯗꯨꯅ ꯃꯇꯝ ꯄꯤꯕ, ꯃꯈꯣꯏꯗ ꯅꯨꯡꯁꯤꯕ, ꯃꯈꯣꯏꯒꯤ ꯃꯇꯦꯡ ꯇꯧꯕꯤꯕ, ꯃꯈꯣꯏꯒꯤ ꯑꯉꯥꯡ ꯅꯨꯕꯤꯁꯤꯡꯗꯨꯒꯤ ꯈꯔ ꯈꯔ ꯀꯩꯗꯧꯕꯤꯕ, ꯁꯤ ꯍꯛꯅꯦꯕ ꯃꯈꯣꯏꯗ꯫ ꯁꯤ ꯑꯗꯨꯅꯦꯕ ꯁꯤꯗ ꯍꯥꯏꯔꯤꯁꯤ꯫ ꯁꯤꯗ ꯋꯥꯔꯤ ꯃꯆꯥ ꯑꯃꯁꯨ ꯂꯩꯌꯦꯕꯀꯣ꯫ ꯀꯔꯤꯅꯣ ꯍꯥꯏꯀꯥꯟꯗ, ꯅꯨꯄꯤ ꯑꯃꯅ ꯅꯨꯄꯥꯁꯤꯗ ꯅꯣꯡꯃ ꯅꯨꯃꯤꯠꯇꯗꯤ ꯍꯥꯏꯕꯅꯦꯕ꯫ ꯀꯔꯤꯅ ꯍꯥꯏ ꯍꯥꯏꯀꯥꯟꯗ, "ꯅꯪꯅ ꯉꯁꯤ ꯐꯥꯎꯕꯗ ꯑꯩꯉꯣꯟꯗ ꯀꯔꯤꯝꯇ ꯇꯧꯗ꯭ꯔꯤ꯫ ꯑꯩꯅ ꯌꯨꯝꯁꯤꯗ ꯂꯥꯛꯄ ꯃꯇꯝꯗꯗꯤ ꯑꯩꯒꯤ ꯅꯤꯡꯕ ꯀꯌꯥ ꯑꯗꯨꯝ ꯅꯤꯡꯉꯒ ꯑꯗꯨꯝ ꯂꯩꯈ꯭ꯔꯦ, ꯀꯔꯤꯝꯇ ꯊꯨꯡꯈꯤꯗ꯭ꯔꯦ꯫ ꯑꯩꯒꯤ ꯑꯥꯔꯖꯨ ꯃꯌꯥꯝ, ꯑꯩꯅ ꯁꯥꯒꯠꯆꯔꯕ ꯃꯌꯥꯝꯁꯤꯡꯗꯨ ꯂꯣꯏꯅꯃꯛ ꯀꯥꯏꯔꯦ꯫ ꯇꯁꯦꯡꯅꯃꯛꯀꯤ ꯑꯣꯏꯅ ꯑꯩ ꯅꯤꯡ ꯊꯨꯡꯕ ꯉꯝꯗ꯭ꯔꯦ" ꯍꯥꯏꯕꯗꯨꯅꯦꯕ ꯍꯥꯏꯔꯤꯁꯤ ꯃꯥꯒꯤ ꯃꯇꯨꯁꯤꯅ ꯃꯄꯨꯔꯣꯏꯕꯁꯤꯗ꯫ ꯑꯗꯨꯗꯨꯒ ꯑꯔꯣꯏꯕꯗ ꯅꯨꯄꯤꯁꯤꯡꯁꯤꯅ ꯑꯌꯥꯝꯕ ꯍꯥꯏꯒꯟꯕ ꯋꯥꯍꯩ ꯑꯃꯁꯨ ꯂꯩꯌꯦꯕ, ꯁꯤꯁꯨ ꯃꯨꯟꯅ ꯇꯥꯔꯣ, ꯌꯦꯡꯉꯣꯕ꯫ ꯀꯔꯤꯅ ꯃꯣꯏꯅ ꯁꯥꯎꯔꯛꯄ ꯃꯇꯝꯗ ꯀꯔꯤꯅ ꯍꯥꯏꯔꯛꯀꯅꯤ ꯍꯥꯏꯕ ꯃꯇꯝꯗ, "ꯅꯪꯅ ꯉꯁꯤ ꯐꯥꯎꯕꯗ ꯑꯩꯒꯤꯗꯃꯛꯇ ꯀꯔꯤ ꯇꯧꯔꯒꯦ?" ꯁꯤꯒꯤ ꯋꯥꯍꯩꯁꯦ ꯃꯈꯣꯏꯅ ꯍꯦꯛ ꯁꯥꯎꯔꯛꯑꯕ, ꯃꯈꯣꯏꯗ ꯈꯤꯇꯪ ꯅꯤꯡꯕꯁꯤ ꯀꯥꯏꯍꯟꯈ꯭ꯔꯕ, ꯑꯗꯨ ꯑꯣꯏ ꯇꯥꯔꯒꯗꯤ ꯀꯔꯤ ꯍꯥꯏꯔꯛꯀꯅꯤ? "ꯅꯪꯅ ꯉꯁꯤ ꯐꯥꯎꯕꯗ ꯑꯩꯒꯤꯗꯃꯛꯇ ꯀꯔꯤ ꯇꯧꯔꯒꯦ? ꯑꯩꯒꯤ ꯀꯔꯤ ꯅꯤꯡ ꯊꯨꯡꯍꯜꯂꯒꯦ?" ꯍꯥꯏꯕꯁꯤꯃ ꯑꯗꯨꯝ ꯍꯥꯏꯔꯛꯑꯗꯕꯅꯤ꯫ ꯃꯈꯣꯏꯒꯤ ꯆꯠꯅꯕꯤꯅꯤ꯫ ꯍꯥꯏꯗꯕ ꯃꯤꯁꯨ ꯌꯥꯎꯔꯤꯀꯣ꯫ ꯍꯣꯏ, ꯕꯍꯔꯍꯥꯜ ꯌꯥꯎꯔꯝꯒꯅꯤ, ꯑꯌꯥꯝꯕꯒꯤ ꯋꯥꯔꯤꯅꯤꯀꯣ꯫ ꯋꯥꯠꯇ ꯄꯥꯗꯕ ꯃꯤꯗꯨꯗꯤ ꯃꯗꯨ ꯍꯥꯏꯗꯦ꯫ ꯍꯣꯏ, ꯕꯍꯔꯍꯥꯜ ꯍꯥꯏꯔꯝꯕꯁꯨ ꯌꯥꯎꯔꯝꯒꯅꯤ, ꯍꯥꯏꯔꯝꯗꯕꯁꯨ ꯌꯥꯎꯔꯝꯒꯅꯤ꯫ ꯑꯗꯨꯅ ꯀꯃꯥꯏꯅ ꯇꯧꯔꯤ ꯍꯥꯏ ꯀꯥꯟꯗ, ꯃꯥꯁꯤ ꯈꯜꯂꯦ, ꯑꯉꯛꯄ ꯑꯃ ꯆꯜꯂꯦꯕ, ꯉꯁꯤ ꯐꯥꯎꯕꯗ ꯁꯨꯃꯥꯏꯅ ꯑꯃꯐꯥꯎ ꯍꯥꯏꯔꯛꯇꯦ, ꯑꯗꯨꯒ ꯉꯁꯤ ꯃꯥꯅ ꯍꯥꯏꯔꯛꯏꯁꯤ ꯀꯔꯤ ꯃꯔꯝꯗꯒꯤꯅꯣ? ꯅꯨꯄꯤꯒꯤ ꯋꯥꯈꯜ ꯍꯥꯏꯁꯤꯗꯤ ꯋꯥꯈꯜꯅꯤꯗꯅ, ꯁꯤꯅꯦ ꯃꯥꯅ ꯈꯜꯂꯤꯁꯦ꯫ ꯑꯗꯨꯕꯨ ꯃꯉꯣꯟꯗ ꯈꯤꯇꯪ ꯅꯨꯡꯉꯥꯏꯇꯕ ꯑꯃꯗꯤ ꯄꯣꯛꯑꯝꯃꯦꯕ꯫ ꯐꯔꯦ, ꯃꯇꯝ ꯈꯔꯒꯤ ꯃꯇꯨꯡ, ꯅꯨꯃꯤꯠ ꯈꯔꯅꯤꯒꯤ ꯃꯇꯨꯡꯗ ꯃꯥꯅ ꯅꯨꯡꯉꯥꯏꯃꯜꯂꯛꯇꯗꯅ ꯁꯨꯝ ꯃꯥꯒꯤ ꯃꯇꯨꯁꯤꯅ ꯁꯨꯝ ꯁꯨꯃꯥꯏꯅ ꯁꯨꯝ ꯍꯩꯖꯤꯜꯂꯛꯄꯁꯤꯗ ꯅꯨꯡꯉꯥꯏꯃꯜꯂꯛꯇꯗꯅ ꯃꯥꯒꯤ ꯃꯃꯥꯟꯅꯕ ꯑꯝꯗ ꯃꯥꯅ ꯃꯁꯣꯔꯥ ꯇꯧꯋꯦꯕ꯫ "ꯑꯩꯒꯤ ꯁꯨꯃꯥꯏ ꯁꯨꯃꯥꯏꯅ ꯇꯧꯔꯦ, ꯑꯩꯒꯤ ꯄ꯭ꯔꯣꯕ꯭ꯂꯦꯝꯁꯤ ꯁꯤꯅꯤ, ꯑꯩ ꯃꯊꯥ ꯁꯥꯔꯦ, ꯑꯗꯨ ꯀꯔꯤ ꯇꯧꯁꯤꯒꯦ?" ꯍꯥꯏꯕꯗꯨꯅꯦꯕ꯫ ꯃꯥꯒꯤ ꯃꯃꯥꯟꯅꯕꯁꯤꯅ ꯍꯥꯏꯔꯤꯁꯤ, "ꯐꯔꯦ, ꯅꯍꯥꯛ ꯆꯠꯂꯣ, ꯑꯗꯨꯒ ꯅꯍꯥꯛ ꯃꯉꯣꯟꯗ ꯍꯪꯉꯨ" ꯁꯤꯅꯦꯕ꯫ "ꯅꯍꯥꯛꯀꯤ ꯏꯇꯨꯗꯨꯗ ꯍꯪꯉꯨ, ꯅꯨꯄꯤꯗꯨꯗ, ꯕꯤꯕꯤꯗꯨꯗ ꯍꯪꯉꯨ, ꯅꯍꯥꯛꯅ ꯀꯔꯤ ꯀꯔꯤ ꯄꯥꯝꯕꯒꯦ ꯍꯥꯏꯕꯗꯨ ꯍꯪꯉꯨ꯫ ꯅꯍꯥꯛꯁꯤ ꯅꯤꯡꯕ ꯊꯨꯡꯅꯉꯥꯏꯒꯤ ꯀꯔꯤ ꯀꯔꯤ ꯄꯣꯠꯁꯛ ꯄꯥꯝꯕꯒꯦ ꯍꯥꯏꯕꯗꯨ ꯑꯃ ꯍꯪꯉꯨ, ꯑꯗꯨꯒ ꯄꯨꯔꯦ ꯂꯤꯁ ꯂꯧꯔꯣ" ꯍꯥꯏꯕꯗꯨꯅꯦꯕ꯫ ꯐꯔꯦ, ꯋꯥꯔꯤ ꯁꯥꯟꯅꯈ꯭ꯔꯦ ꯕꯍꯔꯍꯥꯜ ꯃꯈꯣꯏ ꯃꯁꯦꯟ꯫ ꯋꯥꯔꯤ ꯁꯥꯟꯅꯔ ꯃꯇꯨꯡꯁꯤꯗ ꯂꯥꯛꯑꯦ꯫ ꯃꯇꯨꯒꯤ ꯃꯅꯥꯛꯁꯤꯗ ꯂꯥꯛꯑ ꯃꯇꯨꯡꯗ ꯍꯥꯏꯔꯦ, "ꯅꯍꯥꯛ ꯐꯔꯦ, ꯑꯩꯅ ꯅꯤꯡꯕ ꯊꯨꯡꯍꯟꯗ꯭ꯔꯦ ꯍꯥꯏꯔꯤꯁꯤ, ꯅꯍꯥꯛꯅ ꯄꯨꯔꯥ ꯐꯦꯔꯤꯁꯇ ꯑꯃ, ꯂꯤꯁ ꯑꯃ ꯑꯩꯉꯣꯟꯗ ꯁꯦꯝꯃꯣ, ꯑꯗꯨꯒ ꯄꯤꯔꯛꯑꯣ꯫ ꯅꯍꯥꯛꯅ ꯄꯥꯝꯃꯤꯕ, ꯅꯍꯥꯛꯀꯤ ꯅꯤꯡꯕ ꯊꯨꯡꯒꯗꯕꯁꯤꯡꯗꯣ ꯑꯩꯉꯣꯟꯗ ꯍꯥꯏꯔꯛꯎ" ꯁꯤꯅꯦꯕ ꯍꯥꯏꯔꯤꯁꯤ꯫ ꯐꯔꯦ, ꯑꯗꯨꯁꯨ ꯍꯥꯏꯔ ꯃꯇꯨꯡꯁꯤꯗ ꯅꯨꯄꯤꯁꯤꯅ ꯑꯩꯈꯣꯏꯒꯤ ꯑꯥꯏꯇꯦꯝ 9 10ꯁꯤ ꯏꯔꯒ ꯄꯤꯔꯛꯑꯦꯕ, "ꯁꯤꯒꯤ ꯄꯣꯠꯁꯛꯁꯦ ꯑꯩ ꯄꯥꯝꯃꯦ" ꯍꯥꯏꯕꯗꯨꯅꯦ꯫ ꯋꯥꯁꯤꯡ ꯃꯦꯆꯤꯟ, ꯐ꯭ꯔꯤꯖ, ꯂꯩꯔꯤꯕ ꯃꯌꯥꯝ, AC, ꯁꯤꯁꯤꯡꯁꯤ ꯂꯣꯏꯅ ꯄꯥꯝꯃꯦꯅ ꯃꯥꯅ ꯀꯌꯥ ꯊꯤꯊꯔꯛꯑꯦ? ꯗꯥꯏꯔꯦꯛ 10ꯃꯨꯛꯁꯤ ꯊꯤꯊꯔꯛꯄꯅꯦꯕ꯫ ꯑꯗꯨ ꯅꯨꯄꯥꯁꯤꯅ ꯍꯥꯏꯌꯦꯕ, "ꯐꯔꯦ, ꯇꯁꯦꯡꯅ ꯅꯍꯥꯛ ꯁꯦꯡꯉꯕ꯭ꯔꯥ? ꯁꯤꯁꯤ ꯗꯥꯏꯔꯦꯛ ꯄꯥꯝꯃꯕ꯭ꯔꯥ?" "ꯄꯥꯝꯃꯦ꯫ ꯁꯤꯒꯤ ꯑꯇꯣꯞꯄꯗ ꯀꯔꯤ ꯄꯥꯝꯃꯤ?" "ꯀꯔꯤꯝ ꯄꯥꯝꯗꯦ꯫" "ꯗꯥꯏꯔꯦꯛ ꯁꯦꯡꯉꯦ, ꯅꯪ ꯁꯤꯒꯤ ꯑꯇꯣꯞꯄꯗ ꯀꯔꯤꯝ ꯄꯥꯝꯗꯦ ꯍꯥꯏꯕꯁꯤ?" "ꯐꯔꯦ, ꯁꯦꯡꯉꯦ꯫" "ꯐꯔꯦ, ꯐꯔꯦ, ꯑꯗꯨ ꯑꯣꯏ ꯇꯥꯔꯒꯗꯤ" ꯇꯨꯃꯤꯟꯅ ꯂꯩꯖꯟꯈ꯭ꯔꯦꯕ꯫ ꯃꯇꯝ ꯈꯔꯒꯤ ꯃꯇꯨꯡꯗꯒꯤꯗꯤ ꯃꯥꯁꯤ ꯉꯁꯥꯏꯒꯤ ꯃꯍꯥꯛꯀꯤ ꯅꯨꯄꯤꯁꯤꯅ ꯍꯥꯏꯔꯛꯄꯁꯤ, ꯅꯤꯡꯕꯁꯤ ꯊꯨꯡꯍꯟꯅꯉꯥꯏꯒꯤꯗꯃꯛꯇ ꯃꯥ ꯐ꯭ꯔꯤꯖ, ꯂꯩꯔꯤꯕ ꯃꯌꯥꯝ, AC, ꯁꯤꯁꯤꯡꯁꯤ ꯂꯣꯏꯅ ꯄꯥꯝꯃꯦꯅ ꯃꯥꯅ ꯀꯌꯥ ꯊꯤꯊꯔꯛꯑꯦ? ꯗꯥꯏꯔꯦꯛ 10ꯃꯨꯛꯁꯤ ꯊꯤꯊꯔꯛꯄꯅꯦꯕ꯫ ꯑꯗꯨ ꯅꯨꯄꯥꯁꯤꯅ ꯍꯥꯏꯌꯦꯕ, "ꯐꯔꯦ, ꯇꯁꯦꯡꯅ ꯅꯍꯥꯛ ꯁꯦꯡꯉꯕ꯭ꯔꯥ? ꯁꯤꯁꯤ ꯗꯥꯏꯔꯦꯛ ꯄꯥꯝꯃꯕ꯭ꯔꯥ?" "ꯄꯥꯝꯃꯦ꯫ ꯁꯤꯒꯤ ꯑꯇꯣꯞꯄꯗ ꯀꯔꯤ ꯄꯥꯝꯃꯤ?" "ꯀꯔꯤꯝ ꯄꯥꯝꯗꯦ꯫" "ꯗꯥꯏꯔꯦꯛ ꯁꯦꯡꯉꯦ, ꯅꯪ ꯁꯤꯒꯤ ꯑꯇꯣꯞꯄꯗ ꯀꯔꯤꯝ ꯄꯥꯝꯗꯦ ꯍꯥꯏꯕꯁꯤ?" "ꯐꯔꯦ, ꯁꯦꯡꯉꯦ꯫" "ꯐꯔꯦ, ꯐꯔꯦ, ꯑꯗꯨ ꯑꯣꯏ ꯇꯥꯔꯒꯗꯤ" ꯇꯨꯃꯤꯟꯅ ꯂꯩꯖꯟꯈ꯭ꯔꯦꯕ꯫ ꯃꯇꯝ ꯈꯔꯒꯤ ꯃꯇꯨꯡꯗꯒꯤꯗꯤ ꯃꯥꯁꯤ ꯉꯁꯥꯏꯒꯤ ꯃꯍꯥꯛꯀꯤ ꯅꯨꯄꯤꯁꯤꯅ ꯍꯥꯏꯔꯛꯄꯁꯤ, ꯅꯤꯡꯕꯁꯤ ꯊꯨꯡꯍꯟꯅꯉꯥꯏꯒꯤꯗꯃꯛꯇ ꯃꯥ ꯄꯩꯁꯥ ꯂꯩꯕ ꯗꯔꯀꯥꯔ ꯑꯣꯏꯔꯛꯀꯅꯤ꯫ ꯅꯨꯄꯤꯁꯤꯁꯨ ꯈꯪꯉꯤꯃꯦꯕ, ꯀꯔꯤ, ꯑꯩꯒꯤ ꯏꯄꯨꯔꯣꯏꯕꯁꯤꯗ ꯁꯤꯒꯤ ꯂꯤꯁꯁꯤ ꯏꯁꯇꯤꯗꯥꯠ ꯑꯣꯏꯗꯦ, ꯃꯉꯣꯟꯗ ꯁꯤꯒꯤ ꯇꯥꯀꯠ ꯂꯩꯇꯦ ꯍꯥꯏꯕꯁꯤ ꯈꯪꯉꯤꯃꯦꯕ꯫ ꯈꯪꯉꯁꯨ ꯚꯥꯏ, ꯅꯨꯄꯤꯒꯤ ꯑꯅꯤꯡꯕꯅꯤ, ꯃꯥꯒꯤ ꯑꯅꯤꯡꯕꯗꯣ ꯍꯥꯏꯖꯔꯛꯏꯃꯦꯕ꯫ ꯂꯩꯒꯦꯔꯥ ꯂꯩꯔꯣꯏꯔꯥ, ꯑꯩꯒꯤꯗꯤ ꯅꯤꯡꯉꯤ ꯂꯣꯏꯔꯦ, ꯀꯗꯥꯏꯗꯅꯣ ꯂꯥꯛꯀꯦꯔꯥ ꯃꯨꯟꯒꯦꯔꯥ ꯐꯣꯏꯒꯦꯔꯥ ꯍꯥꯏꯕꯗꯨꯒꯤ ꯋꯥꯈꯜꯂꯣꯟꯗꯨ ꯃꯈꯣꯏꯗ ꯆꯦꯟꯕ ꯑꯃ ꯌꯥꯎꯕꯒꯤ ꯑꯣꯏꯔꯝꯒꯅꯤ꯫ ꯅꯠꯇ꯭ꯔꯒꯅ ꯕꯍꯔꯍꯥꯜ, ꯑꯗꯨ ꯑꯣꯏꯔꯒꯁꯨ ꯁꯤ ꯂꯤꯁꯁꯤ ꯄꯤꯔꯛꯑꯦ꯫ ꯃꯥꯁꯤ ꯐꯔꯦ, ꯑꯩ ꯊꯨꯡꯍꯜꯂꯅꯤꯅ ꯃꯥꯁꯦ ꯕꯍꯔꯍꯥꯜ ꯊꯕꯛ ꯆꯠꯄ ꯍꯧꯔꯛꯑꯦꯕ꯫ ꯃꯥꯁꯦ ꯑꯃꯨꯛꯀ ꯊꯕꯛ ꯁꯨꯕ ꯍꯧꯔꯛꯑꯦ꯫ ꯍꯥꯟꯅ ꯄꯨꯡ 6 ꯐꯥꯎ ꯊꯕꯛ ꯁꯨꯔꯝꯕꯁꯦ, ꯁꯤꯒꯤꯁꯤ ꯍꯧꯖꯤꯛꯅ ꯄꯨꯡ ꯀꯌꯥ ꯁꯨꯔꯛꯑꯦ? ꯄꯨꯡ 12, ꯄꯨꯡ 14 ꯁꯤ ꯁꯨꯕ ꯍꯧꯔꯦ꯫ ꯑꯍꯤꯡ ꯅꯨꯡꯊꯤꯜ ꯂꯦꯞꯇꯕꯤꯗ ꯁꯨꯕ ꯍꯧꯔꯛꯑꯦ꯫ ꯀꯔꯤꯒꯤ? ꯉꯁꯥꯏꯒꯤ ꯄꯣꯠ ꯆꯩꯁꯤꯡꯁꯤ ꯃꯉꯣꯟꯗ ꯂꯩꯔꯒ ꯄꯤꯅꯉꯥꯏꯒꯤꯗꯃꯛꯇ꯫ ꯊꯕꯛꯁꯤ ꯁꯨꯕꯁꯤ ꯑꯌꯨꯛ ꯉꯟꯇꯥꯅ ꯍꯧꯒꯠꯂꯅꯤ, ꯑꯗꯨꯒ ꯄꯨꯡ 12ꯗ ꯍꯜꯂꯛꯀꯅꯤ꯫ ꯃꯔꯛ ꯃꯔꯛꯇ ꯃꯄꯥꯟꯗ ꯆꯥꯛ ꯆꯥꯕꯁꯨ ꯌꯥꯎꯔꯛꯏ, ꯑꯗꯨꯒ ꯃꯌꯨꯝꯗ ꯆꯥꯛ ꯆꯥꯕꯁꯨ ꯌꯥꯎꯏ꯫ ꯁꯤꯒꯤꯁꯤꯗ ꯈꯦꯠꯅꯔꯛꯏꯁꯤ ꯌꯦꯡꯉꯣꯕ꯫ ꯉꯁꯥꯏꯒꯤ ꯑꯍꯥꯟꯕꯒꯤꯁꯤꯅ ꯃꯌꯨꯝꯗ ꯃꯇꯝ ꯈꯔ ꯄꯤꯔꯝꯕꯅꯦꯕ, ꯍꯧꯖꯤꯛꯅ ꯃꯇꯝ ꯄꯤꯕꯁꯤꯒꯤ ꯂꯩꯇ꯭ꯔꯦꯕ꯫ ꯄꯨꯡ 24ꯁꯦ ꯑꯗꯨꯝ ꯊꯕꯛꯁꯤꯗ ꯁꯨꯔꯒ, ꯑꯗꯨꯅ ꯑꯍꯥꯟꯕ ꯃꯥꯅ ꯀꯔꯤ ꯂꯧꯔꯦ? ꯋꯥꯁꯤꯡ ꯃꯦꯆꯤꯟꯁꯤ ꯂꯧꯔꯒ ꯄꯤꯔꯦꯕ꯫ ꯋꯥꯁꯤꯡ ꯃꯦꯆꯤꯟꯁꯤ ꯂꯧꯔꯒ ꯄꯤꯔꯦ꯫ ꯐꯔꯦ, ꯕꯍꯔꯍꯥꯜ ꯁꯤ ꯂꯩꯔꯦ ꯅꯍꯥꯛꯀꯤ ꯋꯥꯁꯤꯡ ꯃꯦꯆꯤꯟ꯫ ꯑꯗꯨꯒ ꯃꯊꯪ ꯑꯩ ꯇꯥꯅꯉꯥꯏ ꯑꯩ ꯃꯦꯍꯅꯠ ꯇꯧꯒꯅꯤ꯫ ꯁꯤ ꯏꯟꯁꯥꯜꯂꯥ ꯑꯩ ꯁꯨꯡꯁꯣꯏ ꯁꯣꯏꯗꯅꯃꯛꯀꯤ ꯅꯍꯥꯛꯀꯤ ꯅꯤꯡꯕꯗꯣ ꯑꯩ ꯊꯨꯡꯍꯟꯒꯅꯤꯅ ꯃꯥꯁꯤ ꯊꯕꯛ ꯁꯨꯕ ꯍꯧꯔꯛꯑꯦ꯫ ꯊꯥꯃꯨꯛ, ꯊꯥ 2ꯃꯨꯛ ꯁꯨꯔꯛꯄꯁꯤꯗ ꯉꯁꯥꯏꯒꯤ ꯅꯨꯄꯤꯁꯤꯒꯤ ꯋꯥꯈꯜꯂꯣꯟꯗ ꯀꯔꯤ ꯈꯜꯂꯛꯑꯦ ꯍꯥꯏꯕ ꯃꯇꯝꯗ, ꯑꯩꯉꯣꯟꯗ ꯈꯤꯇꯪ ꯑꯁꯣꯏꯕ ꯑꯃ ꯂꯩꯔꯦ ꯁꯤꯅꯦꯕ ꯃꯥ ꯍꯥꯏꯔꯤꯁꯤ꯫ ꯑꯩꯉꯣꯟꯗ ꯑꯁꯣꯏꯕ ꯑꯃ ꯂꯩꯔꯦ, ꯑꯩꯉꯣꯟꯗ ꯑꯋꯥꯠꯄ ꯑꯃ ꯂꯩꯔꯦ ꯁꯤꯅꯦꯕ꯫ ꯅꯨꯄꯤꯁꯤꯅ ꯑꯃ ꯈꯜꯂꯛꯏꯁꯦ, ꯑꯩꯉꯣꯟꯗ ꯑꯋꯥꯠꯄ ꯑꯃ ꯂꯩꯔꯦ, ꯁꯤ ꯑꯋꯥꯠꯄ ꯑꯃ ꯂꯩꯔꯦ ꯍꯥꯏꯕꯗꯨꯅꯦꯕ ꯃꯥꯅ ꯈꯜꯂꯤꯁꯤ꯫ ꯀꯔꯤ ꯃꯔꯝꯒꯤꯅꯣ ꯍꯥꯏ ꯀꯥꯟꯗ, ꯑꯍꯥꯟꯕ ꯋꯥꯁꯤꯡ ꯃꯦꯆꯤꯟꯗꯤ ꯄꯨꯔꯛꯄ ꯍꯧꯔꯦ, ꯃꯥ ꯑꯩꯒꯤ ꯅꯤꯡꯕꯗꯤ ꯊꯨꯡꯍꯟꯒꯗꯧꯔꯦ, ꯑꯗꯨꯕꯨ ꯑꯩꯒꯤ ꯊꯃꯣꯏꯁꯤꯅ ꯈꯣꯏꯗꯥꯖꯗꯕ ꯄꯣꯠꯁꯛ ꯑꯩꯉꯣꯟꯗ ꯑꯋꯥꯠꯄ ꯑꯃ ꯂꯩꯔꯤ, ꯋꯥꯁꯤꯡ ꯃꯦꯆꯤꯟ ꯁꯤꯒꯤ ꯂꯤꯁꯁꯤ ꯅꯠꯇꯕꯤꯗ ꯁꯤꯅꯦꯕ꯫ ꯀꯔꯤꯅꯣ ꯋꯥꯠꯂꯤꯁꯦ ꯍꯥꯏ ꯀꯥꯟꯗ, ꯍꯧꯖꯤꯛ ꯍꯥꯟꯅ ꯃꯥꯒꯤ ꯃꯄꯨꯔꯣꯏꯕꯁꯤꯗꯤ ꯄꯨꯡ 6 ꯊꯕꯛ ꯁꯨꯔꯝꯕꯁꯤꯗ ꯑꯔꯦꯝꯕ ꯄꯨꯡ ꯈꯔꯁꯦ ꯁꯤ ꯃꯥꯒꯤ ꯃꯇꯨꯒꯤ ꯃꯅꯥꯛꯇ ꯆꯪꯁꯤꯜꯂꯛꯏ, ꯃꯉꯣꯟꯗ ꯋꯥꯔꯤ ꯋꯥꯇꯥꯏ ꯅꯨꯡꯁꯤꯕ ꯋꯥꯍꯩꯗꯁꯨ ꯍꯥꯏꯔꯤ, ꯃꯥꯒꯤ ꯑꯉꯥꯡ ꯅꯨꯄꯤꯇ ꯑꯣꯏꯔꯁꯨ ꯂꯧꯊꯣꯛꯆꯔꯤ, ꯃꯥꯒꯤ ꯊꯕꯛ ꯊꯔꯥꯗꯨꯗꯁꯨ ꯃꯇꯦꯡꯇ ꯑꯣꯏꯔꯁꯨ ꯄꯥꯡꯖꯔꯤ, ꯑꯗꯨꯒ ꯃꯇꯝ ꯍꯥꯡꯉꯛꯄ ꯃꯇꯝꯗꯁꯨ ꯑꯃꯨꯛꯀ ꯗꯦꯇꯤꯡꯗꯁꯨ ꯄꯨꯔꯤ, ꯄꯥꯔꯛꯇꯁꯨ ꯄꯨꯔꯤ, ꯑꯗꯒꯤ ꯕꯥꯒꯇꯁꯨ ꯄꯨꯔꯤ, ꯑꯃꯗꯁꯨ ꯄꯨꯔꯤ, ꯒꯥꯔꯗꯦꯟꯗꯁꯨ ꯆꯠꯂꯤ, ꯀꯣꯏꯕꯁꯨ ꯆꯠꯂꯤ, ꯌꯥꯝꯅ ꯅꯨꯡꯁꯤ ꯆꯥꯟꯅꯅ ꯂꯩꯔꯤꯕ꯫ ꯑꯗꯨꯕꯨ ꯑꯗꯨꯒꯤ ꯄꯣꯠꯁꯛꯇꯨ ꯍꯧꯖꯤꯛꯇꯤ ꯂꯩꯔꯛꯇ꯭ꯔꯦ꯫ ꯀꯔꯤꯒꯤ? ꯄꯨꯡ 24 ꯃꯥ ꯊꯕꯛ ꯁꯨꯕ ꯆꯠꯂꯝꯃꯤꯅ꯫ ꯁꯤꯒꯤ ꯑꯋꯥꯠꯄꯁꯤ ꯂꯩꯔꯛꯄ ꯃꯇꯝꯗ ꯃꯉꯣꯟꯗ ꯑꯃꯨꯛꯀ ꯊꯃꯣꯏ ꯁꯦꯡꯅ ꯅꯨꯡꯉꯥꯏꯇꯕ ꯑꯃ ꯄꯣꯛꯑꯦꯕ꯫ ꯍꯩ, ꯁꯤꯗꯤ ꯑꯁꯣꯏꯕꯅꯤ ꯍꯥꯏꯕꯗꯨꯅꯦꯕ꯫ ꯑꯗꯨꯅ ꯑꯔꯣꯏꯕꯗ ꯀꯔꯤ ꯍꯥꯏꯇꯥꯔꯦ? ꯃꯥꯅ ꯑꯃꯨꯛꯀ ꯍꯟꯗꯅ ꯂꯤꯁ ꯑꯃ ꯁꯦꯝꯃꯦ꯫ ꯂꯤꯁꯁꯤꯗ ꯁꯤꯅꯤ ꯍꯥꯏꯔꯤꯁꯤ, ꯇꯁꯦꯡꯅꯃꯛꯀꯤ ꯑꯣꯏꯅ ꯑꯩ ꯁꯤꯁꯨ ꯄꯥꯝꯗ꯭ꯔꯦ, ꯁꯤꯁꯤꯡꯁꯦ ꯑꯃꯐꯥꯎꯕ ꯄꯥꯝꯗ꯭ꯔꯦ꯫ ꯑꯩꯅ ꯄꯥꯝꯃꯤꯁꯤ ꯅꯍꯥꯛꯁꯤ ꯑꯩꯒ ꯂꯦꯡꯗꯅ ꯂꯩꯕ, ꯅꯨꯡꯁꯤ ꯆꯥꯟꯅꯅ ꯂꯩꯕ, ꯂꯩꯔꯤꯕ ꯈꯔ ꯈꯖꯤꯛꯁꯦ ꯁꯤꯁꯦ ꯆꯥꯃꯤꯟꯅꯔꯒ ꯊꯛꯃꯤꯟꯅꯔꯒ ꯅꯨꯡꯁꯤ ꯆꯥꯟꯅꯔ ꯂꯩꯕꯗꯨ ꯑꯣꯏꯅ ꯄꯥꯝꯃꯦꯅ ꯍꯥꯏꯔꯒ ꯑꯃꯨꯛ ꯍꯜꯂꯒ ꯅꯨꯄꯥꯗꯨꯗ ꯁꯤꯒꯤ ꯂꯤꯁꯁꯦ ꯄꯤꯔꯦ, ꯑꯗꯨꯒ ꯑꯩ ꯁꯣꯏꯈꯤꯕꯅꯤ, ꯉꯥꯝꯈꯤꯕꯅꯦꯅ ꯍꯥꯏꯖꯔꯒ ꯑꯃꯨꯛ ꯍꯜꯂꯒ ꯑꯗꯨꯃꯥꯏꯅ ꯅꯨꯡꯁꯤ ꯆꯥꯟꯅꯅ ꯂꯩꯈꯤꯑꯕ꯫ ꯑꯗꯨꯅ ꯍꯥꯏꯔꯤꯕ ꯄꯣꯠꯁꯤ ꯂꯩꯔꯤꯕ ꯃꯥꯜꯗꯥꯔꯤ, ꯄꯩꯁꯥ ꯅꯨꯡꯁꯥ ꯅꯠꯇ꯭ꯔꯒꯅ ꯑꯋꯥꯠꯄ ꯑꯃꯐꯥꯎ ꯂꯩꯇ꯭ꯔꯦ ꯍꯥꯏꯕꯁꯤꯗ ꯀꯣꯏ ꯃꯈꯣꯏꯗ ꯍꯔꯥꯎꯕ ꯄꯣꯛꯇꯦꯕ꯫ ꯃꯈꯣꯏꯕꯤ ꯕꯁ ꯑꯩꯈꯣꯏꯅ ꯃꯈꯣꯏꯗ ꯅꯨꯡꯁꯤꯕꯤꯕ, ꯃꯈꯣꯏꯗ ꯆꯥꯟꯕꯤꯕ, ꯂꯨꯅ ꯇꯧꯕꯤꯕ, ꯁꯤꯅꯦꯕ ꯃꯈꯣꯏꯗꯤ ꯁꯔꯤꯌꯠꯀꯤ ꯍꯨꯗꯨꯠꯇ꯫ ꯑꯗꯨꯕꯨ ꯍꯦꯟꯒꯠꯂꯣꯏꯗꯕꯒꯤ, ꯀꯔꯤꯒꯨꯝꯕ ꯑꯩꯈꯣꯏꯅ ꯂꯨꯅ ꯇꯧꯕꯤꯔꯦꯅ ꯑꯃꯨꯛꯀ ꯀꯥꯈꯠꯂꯛꯀꯗꯧ ꯑꯣꯏꯇꯥꯔꯒꯗꯤ ꯑꯗꯨꯁꯨ ꯌꯥꯗꯦ, ꯑꯗꯨꯁꯨ ꯌꯥꯗꯦ꯫ ꯅꯦꯠ ꯑꯩꯈꯣꯏꯅ ꯍꯟꯊꯅꯗꯁꯨ ꯌꯦꯡꯗꯕ, ꯀꯣꯛ ꯃꯊꯛꯇꯁꯨ ꯊꯝꯗꯕ꯫ ꯏꯆꯟ ꯅꯨꯄꯤꯅ ꯄꯥꯜꯂꯤꯕ ꯃꯐꯝꯗꯨ ꯍꯖꯔꯠ ꯎꯃꯔꯅꯁꯨ ꯌꯥꯗꯦꯕ꯫ ꯅꯕꯤ ꯑꯂꯩꯍꯤ ꯁꯂꯥꯇꯨ ꯋꯁꯁꯂꯥꯝꯅꯁꯨ ꯍꯥꯏꯗꯣꯛꯏꯃꯤꯕ, ꯌꯦꯡꯉꯣ, ꯑꯝꯃꯥ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯒꯤ ꯃꯇꯥꯡꯗ ꯃꯇꯝꯗꯨꯗ ꯄꯦꯁꯤꯟꯒꯣꯏꯅꯦꯕ꯫ ꯍꯖꯔꯠ ꯎꯃꯔꯅꯗꯤ ꯌꯨꯝꯗ ꯃꯁ꯭ꯋꯥꯔꯥ ꯇꯧꯔꯗꯤ ꯅꯨꯄꯤꯗ ꯑꯃꯤꯔ ꯁꯦꯝꯒꯅꯨ ꯍꯥꯏꯔꯤꯃꯦꯕ꯫ ꯑꯗꯣ ꯍꯧꯖꯤꯛ ꯅꯨꯄꯤꯅ ꯐꯦꯁꯂꯥ ꯇꯥꯔꯤꯁꯤꯡꯁꯤ ꯀꯔꯤꯅꯣꯕ ꯑꯣꯏꯔꯝꯒꯗꯧꯔꯤꯁꯤ? ꯌꯨꯝꯗ ꯃꯄꯨꯔꯣꯏꯕꯒꯤꯁꯨ ꯆꯠꯇꯕ, ꯃꯆꯥ ꯃꯁꯨꯒꯤꯁꯨ ꯆꯠꯇꯕ, ꯅꯨꯄꯤꯅ ꯖꯥꯠ ꯖꯥꯠ ꯐꯦꯁꯂꯥ ꯇꯥꯊꯣꯛꯄ꯫ ꯍꯖꯔꯠ ꯎꯃꯔꯅꯗꯤ ꯌꯥꯕ ꯅꯠꯇꯦꯕ, ꯇꯧꯍꯟꯒꯅꯨ, ꯁꯤ ꯊꯕꯛꯁꯤ ꯕꯔꯕꯥꯗ ꯇꯥꯔꯗꯝꯃꯤ ꯍꯥꯏꯔꯤꯃꯦꯕ꯫ ꯇꯧꯍꯟꯒꯅꯨ, ꯕꯔꯕꯥꯗ ꯇꯥꯔꯗꯝꯃꯤ, ꯑꯉꯥꯡꯗꯁꯨ ꯁꯦꯝꯒꯅꯨ ꯑꯃꯤꯔ, ꯅꯨꯄꯤꯗꯁꯨ ꯁꯦꯝꯒꯅꯨ ꯍꯥꯏ꯫ ꯑꯗꯨꯅ ꯊꯥꯛꯁꯨ ꯀꯣꯛ ꯃꯊꯛꯇꯁꯨ ꯀꯥꯔꯛꯑꯣꯏꯗꯕ, ꯑꯃꯨꯛ ꯍꯦꯟꯅ ꯍꯣꯏ ꯅꯨꯡꯁꯤ ꯆꯥꯟꯅ ꯂꯩꯕꯗꯨꯒꯤ ꯁꯤꯁꯇꯦꯝꯗꯨꯒꯤꯅꯦꯕ ꯁꯤꯗ ꯍꯥꯏꯔꯤꯁꯤꯀꯣ꯫ ꯁꯤꯗ ꯑꯃꯨꯛꯀ ꯍꯖꯔꯠ ꯎꯝꯃꯦ ꯁꯜꯃꯥ ꯔꯗꯤꯌꯜꯂꯥꯍꯨ ꯇꯥꯂꯥ ꯑꯟꯍꯨꯅ ꯍꯥꯏꯌꯦꯕ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯁꯅꯥꯌꯥꯊꯪꯅꯤ, ꯀꯅꯥꯒꯨꯝꯕ ꯅꯨꯄꯤ ꯑꯃ, ꯖꯣ ꯁꯤꯒꯤ ꯍꯥꯂꯠꯁꯤꯗ ꯃꯥꯅ ꯋꯐꯥꯠ ꯑꯣꯏꯔꯕ, ꯗꯨꯅꯤꯌꯥꯗꯒꯤ ꯈꯣꯡꯁꯥꯜꯂꯕ, ꯖꯣ ꯃꯥꯒꯤ ꯃꯄꯨꯔꯣꯏꯕꯁꯤ ꯃꯉꯣꯟꯗ ꯅꯨꯡꯁꯤꯖꯔꯕ, ꯌꯥꯖꯕ, ꯔꯥꯖꯤ ꯑꯣꯏꯖꯔꯕ, ꯑꯗꯨ ꯑꯣꯏ ꯇꯥꯔꯒꯗꯤ ꯃꯥꯁꯤ ꯖꯟꯅꯠꯇ ꯆꯠꯀꯅꯤ ꯍꯥꯏꯔꯤꯕꯅꯦꯕ꯫ ꯌꯦꯡꯉꯨ, ꯅꯨꯄꯤꯁꯤꯡꯁꯤꯒꯤ ꯈꯨꯁꯈꯕꯔꯤꯅꯦꯕ ꯁꯤꯁꯤꯁꯨ꯫ ꯃꯥꯒꯤ ꯃꯄꯨꯔꯣꯏꯕꯁꯤꯅ ꯌꯥꯈ꯭ꯔꯕ, ꯃꯥꯅ ꯁꯤꯕꯁꯤꯗ ꯗꯨꯅꯤꯌꯥꯗꯒꯤ ꯈꯣꯡꯁꯥꯟꯈꯤꯕ ꯃꯇꯝꯁꯤꯗ, ꯑꯗꯨ ꯑꯣꯏ ꯇꯥꯔꯒꯗꯤ ꯃꯥꯁꯤ ꯖꯟꯅꯠꯇ ꯆꯠꯀꯅꯤ ꯍꯥꯏꯔꯤꯃꯦꯕ꯫ ꯍꯖꯔꯠ ꯑब्ꯕꯥꯁ ꯔꯗꯤꯌꯜꯂꯥꯍꯨ ꯇꯥꯂꯥ ꯑꯟꯍꯨꯅ ꯍꯥꯏꯌꯦꯕ, ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯁꯅꯥꯌꯊꯪꯅꯤ, ꯄꯣꯠꯂꯝ ꯃꯔꯤ ꯂꯩꯌꯦꯕ꯫ ꯀꯔꯤꯒꯨꯝꯕ ꯁꯤꯒꯤ ꯄꯣꯠꯂꯝ ꯃꯔꯤꯁꯤ ꯐꯪꯉꯕ, ꯑꯗꯨ ꯑꯣꯏ ꯇꯥꯔꯒꯗꯤ ꯗꯤꯟ ꯑꯃꯁꯨꯡ ꯗꯨꯅꯤꯌꯥꯒꯤ ꯈ꯭ꯋꯥꯏꯗꯒꯤ ꯑꯐꯕ ꯄꯣꯠꯁꯛꯇꯨ ꯃꯥꯅ ꯐꯪꯂꯕꯅꯤ ꯁꯤꯅꯤ ꯍꯖꯔꯠ ꯏꯕꯅꯦ ꯑꯕꯥꯁꯅ ꯍꯥꯏꯔꯤꯁꯦ꯫ ꯑꯍꯥꯟꯕꯗ ꯀꯔꯤ? ꯁꯨꯀꯔ ꯇꯧꯕ ꯊꯃꯣꯏꯁꯦ꯫ ꯃꯇꯝ ꯆꯨꯞꯄꯗ ꯑꯜꯂꯥꯍꯒꯤ ꯁꯨꯀꯔ ꯇꯧꯕ, ꯑꯜꯍꯝꯗꯨꯂꯤꯜꯂꯥꯍ, ꯌꯥ ꯑꯜꯂꯥꯍ, ꯅꯍꯥꯛꯅ ꯁꯤꯒꯤ ꯍꯥꯂꯠꯇ ꯊꯝꯃꯤꯁꯦ ꯅꯍꯥꯛꯀꯤ ꯂꯥꯛ ꯂꯥꯛ ꯁꯨꯀꯔꯅꯤ꯫ ꯑꯅꯤꯁꯨꯕꯗ, ꯍꯔ ꯍꯥꯂꯠꯇ, ꯍꯥꯂꯠ ꯈꯨꯗꯤꯡꯃꯛꯇ, ꯍꯔ ꯍꯥꯜꯗ ꯑꯜꯂꯥꯍ ꯇꯥꯂꯥꯕꯨ ꯌꯥꯗ ꯇꯧꯕ, ꯌꯥꯗ ꯇꯧꯕ ꯖꯨꯕꯥꯟ꯫ ꯑꯜꯂꯥꯍꯕꯨ, ꯑꯜꯂꯥꯍꯒꯤ ꯖꯤꯀꯔ ꯇꯧꯔꯤꯕ ꯖꯨꯕꯥꯟ, ꯖꯤꯀꯔ ꯇꯧꯔꯤꯕ ꯆꯤꯟꯕꯥꯜ, ꯑꯜꯂꯥꯍꯒꯤ ꯖꯤꯀꯔ ꯇꯧꯔꯤꯕ ꯑꯗꯨꯒꯨꯝꯂꯕ ꯂꯩꯇꯣꯟꯁꯤ꯫ ꯑꯍꯨꯝꯁꯨꯕꯗ ꯀꯔꯤ? ꯑꯩꯈꯣꯏꯗ ꯑꯋꯥꯕ ꯑꯃ ꯂꯥꯛꯄ ꯃꯇꯝꯗ ꯁꯕꯔ ꯇꯧꯕ ꯉꯝꯕ ꯍꯛꯆꯥꯡ꯫ ꯃꯔꯤꯁꯨꯕꯗ ꯀꯔꯤ? ꯑꯗꯨꯒꯨꯝꯂꯕ ꯅꯨꯄꯤ ꯖꯣ ꯃꯍꯥꯛꯀꯤ ꯖꯥꯠ ꯑꯃꯁꯨꯡ ꯃꯍꯥꯛꯀꯤ ꯃꯄꯨꯔꯣꯏꯕꯒꯤ ꯃꯥꯜꯗ ꯈꯌꯥꯅꯠ ꯇꯧꯗ꯭ꯔꯤꯕ ꯅꯨꯄꯤꯁꯦ꯫ ꯁꯤ ꯈ꯭ꯋꯥꯏꯗꯒꯤ ꯁꯥꯊꯤꯕꯅꯤꯀꯣ꯫ ꯑꯩꯒꯤ ꯏꯁꯥꯒꯤ ꯖꯥꯠꯁꯦ, ꯕꯁ ꯏꯄꯨꯔꯣꯏꯕ ꯂꯩꯇ꯭ꯔꯒꯅ ꯑꯃꯒꯁꯨ ꯋꯥꯔꯤ ꯁꯥꯟꯅꯒꯅꯦꯌꯦ, ꯑꯃꯒꯁꯨ ꯀꯩꯗꯧꯒꯅꯦꯌꯦ, ꯑꯃꯒꯁꯨ ꯑꯗꯨꯝ ꯒꯞꯄꯦ ꯇꯧꯔꯨꯅꯦꯌꯦ, ꯖꯣꯕꯤ꯫ ꯑꯗꯨꯏꯗꯨꯒ ꯃꯥꯜ, ꯖꯣ ꯁꯣꯍꯔꯒꯤ ꯃꯥꯜ, ꯃꯄꯨꯔꯣꯏꯕꯒꯤ ꯃꯥꯜꯁꯤꯗꯁꯨ ꯑꯃꯨꯛꯀ ꯈꯌꯥꯅꯠ ꯇꯧꯊꯣꯛꯄ, ꯈꯔ ꯇꯨꯃꯤꯟꯅ ꯑꯃꯨꯛꯀ ꯀꯔꯤ, ꯃꯥꯒꯤ ꯃꯥꯏꯀꯩꯗ, ꯃꯥꯒꯤ ꯃꯄꯥꯝꯗ ꯑꯃꯨꯛ ꯄꯤꯊꯣꯛꯄꯒꯤ, ꯃꯅꯥꯎꯗ ꯑꯃꯗ ꯑꯃꯗ ꯑꯃꯨꯛ ꯈꯥꯏꯗꯣꯛꯄꯒꯤ, ꯇꯨꯃꯤꯟ ꯇꯨꯃꯤꯟꯅ ꯂꯩꯕꯒꯤ ꯁꯤꯁꯇꯦꯝ, ꯁꯤꯒꯤꯁꯤ ꯑꯣꯏꯗ꯭ꯔꯕ ꯑꯃ ꯐꯥꯎꯕ꯫ ꯃꯁꯥꯒꯤ ꯍꯛꯆꯥꯡ, ꯃꯁꯥꯒꯤ ꯖꯥꯠꯁꯤ ꯐꯖꯅ ꯍꯦꯐꯥꯖꯠꯀꯤ ꯁꯥꯠꯇ ꯊꯝꯃꯕ, ꯑꯗꯨꯒ ꯑꯃꯁꯨꯡ ꯀꯔꯤ, ꯃꯥꯜꯁꯤꯕꯨ ꯈꯌꯥꯅꯠ ꯇꯧꯗ꯭ꯔꯕ, ꯃꯥꯅ ꯈꯌꯥꯅꯠ ꯇꯧꯗ꯭ꯔꯕ, ꯐꯖꯅ ꯍꯦꯐꯥꯖꯠꯀꯤ ꯁꯥꯠꯇ ꯊꯝꯕꯤꯕ꯫ ꯑꯗꯨ ꯑꯣꯏ ꯇꯥꯔꯒꯗꯤ ꯁꯤꯒꯤꯁꯤ ꯗꯤꯟ ꯑꯃꯁꯨꯡ ꯗꯨꯅꯤꯌꯥꯒꯤ ꯈ꯭ꯋꯥꯏꯗꯒꯤ ꯐꯕ ꯄꯣꯠꯁꯛꯇꯨ ꯐꯪꯂꯕꯅꯦ꯫ ꯗꯤꯟ ꯑꯃꯁꯨꯡ ꯗꯨꯅꯤꯌꯥ, ꯗꯤꯟꯗꯁꯨ ꯗꯨꯅꯤꯌꯥꯗꯁꯨ ꯈ꯭ꯋꯥꯏꯗꯒꯤ ꯐꯕ ꯄꯣꯠꯁꯛꯁꯤ ꯐꯪꯂꯕꯅꯦꯕ꯫ ꯁꯤꯒꯤ ꯃꯔꯤꯁꯤ ꯂꯩꯔꯒꯗꯤ, ꯁꯨꯀꯔ ꯇꯧꯔꯤꯕ ꯊꯃꯣꯏ, ꯑꯩꯈꯣꯏ ꯃꯇꯝ ꯆꯨꯞꯄꯗ ꯁꯨꯀꯔ ꯇꯧꯕ ꯉꯝꯗ꯭ꯔꯒꯁꯨ, ꯖꯣ ꯚꯤ ꯉꯝꯖꯕ ꯈꯔꯗꯨ ꯑꯩꯈꯣꯏ ꯁꯨꯀꯔ ꯇꯧꯒꯗꯕꯅꯦꯕ ꯑꯜꯂꯥꯍꯗ꯫ ꯌꯥ ꯑꯜꯂꯥꯍ, ꯂꯥꯛ ꯂꯥꯛ ꯁꯨꯀꯔꯅꯤ ꯅꯍꯥꯛꯀꯤ, ꯅꯍꯥꯛꯅ ꯑꯩꯈꯣꯏꯁꯦ ꯁꯤꯍꯠ ꯇꯟꯗꯨꯔꯨꯁꯇꯤꯒꯤ ꯁꯥꯠꯇ ꯅꯥꯗꯅ ꯌꯦꯛꯇꯅ ꯊꯝꯕꯤꯔꯤꯕ, ꯃꯇꯝ ꯃꯉꯥ ꯅꯃꯥꯖ ꯁꯣꯟꯕ ꯊꯣꯛꯄꯒꯤ ꯉꯝꯍꯟꯕꯤꯔꯤꯁꯦ ꯁꯤ꯫ ꯑꯗꯨꯒ ꯑꯜꯂꯥꯍꯒꯤ ꯖꯤꯀꯔ ꯇꯧꯕ, ꯃꯇꯝ ꯆꯨꯞꯄ ꯉꯝꯗ꯭ꯔꯒꯁꯨ ꯖꯣ ꯉꯝꯖꯕ ꯈꯔꯗꯨ ꯃꯇꯝ ꯆꯨꯞꯄ ꯇꯧ ꯍꯥꯏꯔꯤꯃꯦꯕ꯫ ꯑꯩꯅ ꯍꯥꯏꯔꯤꯁꯤꯗꯤꯀꯣ, ꯑꯩꯈꯣꯏꯅ ꯍꯥꯏꯕꯗꯤ ꯑꯜꯂꯥꯍꯒꯤ ꯚꯥꯏ ꯃꯇꯝ ꯈꯔꯇ ꯑꯣꯏꯔꯒꯁꯨ ꯑꯩꯈꯣꯏ ꯖꯤꯀꯔ ꯇꯧꯕꯒꯤ ꯄꯨꯡ 24 ꯑꯩꯈꯣꯏꯅ ꯇꯧꯕ ꯉꯝꯖꯗ꯭ꯔꯒꯁꯨ ꯍꯥꯏꯕꯅꯤꯀꯣ, ꯄꯨꯡ 24 ꯉꯝꯃꯒꯗꯤ ꯑꯜꯍꯝꯗꯨꯂꯤꯜꯂꯥꯍ ꯑꯗꯨ ꯇꯧꯒꯗꯕꯅꯦꯕ꯫ ꯈꯔ ꯈꯖꯤꯛꯇ ꯑꯣꯏꯔꯁꯨ ꯍꯩꯅꯕꯤ ꯊꯝꯒꯗꯕꯅꯦꯕ ꯅꯣꯡꯃꯒꯤ ꯑꯜꯂꯥꯍꯒꯤ ꯖꯤꯀꯔ ꯇꯧꯕꯁꯤꯃ꯫ ꯑꯗꯒꯤ ꯁꯕꯔ ꯇꯧꯕ ꯁꯤ ꯑꯣꯏꯒꯗꯕꯅꯦꯕ ꯕꯔꯥꯟ꯫ ꯍꯖꯔꯠ ꯑꯝꯃꯥ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯅ ꯍꯥꯏꯌꯦꯕ, ꯀꯔꯤꯅ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯁꯅꯥꯌꯊꯪꯅꯤ, ꯅꯨꯄꯤꯁꯤꯡꯁꯤꯗ ꯈ꯭ꯋꯥꯏꯗꯒꯤ ꯆꯥꯎꯕ ꯍꯛꯁꯤ ꯀꯅꯥꯒꯤꯅꯣ? ꯅꯨꯄꯤꯁꯤꯡꯁꯤꯗ ꯈ꯭ꯋꯥꯏꯗꯒꯤ ꯆꯥꯎꯕ ꯍꯛꯁꯤ ꯃꯍꯥꯛꯀꯤ ꯃꯄꯨꯔꯣꯏꯕꯁꯤꯅꯤ꯫ ꯑꯗꯨꯒ ꯅꯨꯄꯥꯁꯤꯡꯁꯤꯗꯅ ꯈ꯭ꯋꯥꯏꯗꯒꯤ ꯆꯥꯎꯕ ꯍꯛꯁꯤ ꯀꯔꯤ? ꯃꯍꯥꯛꯀꯤ ꯃꯃꯥꯒꯤ ꯍꯛꯅꯦꯕ꯫ ꯁꯤ ꯌꯦꯡꯉꯣ, ꯅꯨꯄꯥꯁꯤꯡꯁꯤꯒꯤ ꯈ꯭ꯋꯥꯏꯗꯒꯤ ꯆꯥꯎꯕ ꯍꯛꯁꯤ ꯃꯃꯥꯒꯤ, ꯅꯨꯄꯤꯒꯤꯅ ꯃꯥꯒꯤ ꯃꯄꯨꯔꯣꯏꯕ꯫ ꯁꯤꯗ ꯑꯃꯒ ꯂꯥꯛꯑꯦꯕ, ꯁꯤ ꯍꯥꯏꯔꯒ ꯑꯩꯈꯣꯏ ꯂꯣꯏꯁꯤꯟꯅꯉꯥꯏ ꯇꯧꯁꯤ, ꯏꯟꯁꯥꯜꯂꯥ꯫ ꯀꯔꯤ? ꯍꯖꯔꯠ ꯏꯕꯅꯦ ꯑꯕꯥꯁ ꯔꯗꯤꯌꯜꯂꯥꯍꯨ ꯇꯥꯂꯥ ꯑꯟꯍꯨ, ꯁꯤꯗ ꯍꯗꯤꯁꯁꯤꯡꯁꯤ ꯔꯤꯋꯥꯏꯠ ꯇꯧꯔꯤꯕ ꯍꯗꯤꯁꯁꯤꯡꯁꯤ ꯑꯩꯈꯣꯏꯒꯤ ꯑꯈꯟꯅꯕ ꯁꯍꯥꯕꯥꯏ ꯀꯦꯔꯥꯝꯁꯤꯡꯗꯨ ꯉꯥꯛꯇꯅꯤ꯫ ꯍꯖꯔꯠ ꯏꯕꯅꯦ ꯑꯕꯥꯁ ꯔꯗꯤꯌꯜꯂꯥꯍꯨ ꯇꯥꯂꯥ ꯑꯟꯍꯨ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯁꯅꯥꯌꯊꯪꯅꯤ꯫ ꯃꯍꯥꯛꯅ ꯍꯥꯏꯕ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯁꯅꯥꯌꯊꯪꯅꯤ, ꯃꯤꯑꯣꯏ ꯑꯍꯨꯝ ꯂꯩꯌꯦꯕ, ꯃꯈꯣꯏ ꯃꯤꯑꯣꯏ ꯑꯍꯨꯝꯒꯤ ꯅꯃꯥꯖ ꯀꯕꯨꯜ ꯑꯣꯏꯗꯦꯕ꯫ ꯃꯤꯑꯣꯏ ꯑꯍꯨꯝꯁꯤꯒꯤ ꯅꯃꯥꯖ ꯀꯩꯗꯧꯅꯨꯡꯗ ꯀꯕꯨꯜ ꯑꯣꯏꯗꯦ꯫ ꯑꯍꯥꯟꯕꯗ ꯀꯔꯝꯕ ꯃꯤꯑꯣꯏꯁꯤꯡ? ꯖꯣ ꯃꯀꯣꯛꯇꯤ ꯑꯣꯏꯕ, ꯑꯗꯨꯒ ꯃꯤꯌꯥꯝꯅ ꯃꯥꯁꯤ ꯌꯥꯗꯕ, ꯃꯤꯁꯤꯡꯁꯤꯅ ꯃꯥꯁꯤꯕꯨ ꯁꯥꯎꯕ꯫ ꯃꯀꯣꯛ, ꯑꯩꯈꯣꯏꯒꯤꯗꯤ ꯃꯀꯣꯛ ꯑꯃꯤꯔ ꯑꯣꯏꯒꯦꯔꯥ, ꯗꯤꯟꯒꯤ ꯑꯦꯇꯕꯥꯔꯗ ꯑꯣꯏꯒꯦꯔꯥ, ꯗꯨꯅꯤꯌꯥꯒꯤ ꯑꯦꯇꯕꯥꯔꯗ ꯑꯣꯏꯒꯦꯔꯥ, ꯗꯤꯟꯒꯤ ꯑꯦꯇꯕꯥꯔꯗ ꯑꯣꯏꯔꯒꯅ ꯖꯣ ꯑꯃꯤꯔ ꯂꯩꯔꯤꯕ ꯃꯌꯥꯝꯁꯤꯡꯁꯦ, ꯖꯣ ꯎꯂꯃꯥ ꯃꯌꯥꯝꯁꯤꯡꯁꯦ ꯍꯥꯏꯇꯥꯔꯦ, ꯑꯩꯈꯣꯏꯒꯤ ꯃꯀꯣꯛꯅꯦꯅ, ꯖꯦꯁꯥ ꯀꯤ ꯏꯃꯥꯝ ꯂꯩꯔꯦ, ꯃꯨꯛꯇꯗꯤꯁꯤꯡꯁꯤꯅ ꯌꯥꯗꯕ꯫ ꯗꯨꯅꯤꯌꯥꯒꯤ ꯃꯀꯣꯛ ꯍꯥꯏꯔꯒꯅ ꯍꯧꯖꯤꯛ ꯑꯩꯈꯣꯏ ꯀꯦꯟꯗ꯭ꯔꯒꯤ ꯂꯩꯔꯤꯁꯤ, ꯕꯍꯔꯍꯥꯜ ꯑꯁꯤ ꯗꯨꯅꯤꯌꯥꯒꯤ ꯃꯀꯣꯛꯅꯤ, ꯑꯩꯈꯣꯏꯒꯤꯗꯤ ꯖꯤꯝꯃꯦꯗꯥꯔꯤ꯫ ꯑꯗꯨ ꯁꯤ ꯑꯃ ꯂꯩꯔꯦ꯫ ꯃꯈꯣꯏ ꯀꯔꯝꯕ ꯃꯤꯑꯣꯏꯁꯤꯡ, ꯑꯗꯨꯒꯨꯝꯂꯕ ꯃꯤꯑꯣꯏꯁꯤꯡ ꯖꯣ ꯁꯔꯗꯥꯔꯤꯗꯤ ꯑꯣꯏꯕ, ꯑꯗꯨꯒ ꯃꯤꯁꯤꯡꯁꯤꯅ ꯃꯉꯣꯟꯗ ꯁꯥꯎꯅꯤꯡꯕ, ꯅꯥꯔꯥꯖ ꯑꯣꯏꯕ꯫ ꯑꯅꯤꯁꯨꯕꯗ ꯀꯔꯤ? ꯑꯗꯨꯒꯨꯝꯂꯕ ꯅꯨꯄꯤ, जिसका शौहर उससे नाराज़ हो, ꯃꯥꯒꯤ ꯃꯄꯨꯔꯣꯏꯕꯁꯤꯅ ꯃꯉꯣꯟꯗ ꯁꯥꯎꯅꯤꯡꯕ, ꯅꯨꯡꯉꯥꯏꯇꯕ ꯄꯣꯛꯑꯒ ꯂꯩꯕ ꯑꯗꯨꯒꯨꯝꯂꯕ ꯅꯨꯄꯤꯗꯨ꯫ ꯑꯃꯁꯨꯡ ꯑꯍꯨꯝꯁꯨꯕꯗ ꯀꯔꯝꯕꯅꯣ ꯍꯥꯏꯀꯥꯟꯗ, जो क़त्ते ताल्लुक़ ꯇꯧꯔꯤꯕ, ꯃꯔꯤ ꯃꯇꯥꯒ ꯌꯥꯅꯗ꯭ꯔꯤꯕ ꯃꯤ ꯑꯗꯨ꯫ ꯑꯗꯨꯅꯦꯕ, ꯁꯤꯒꯤ ꯃꯤꯑꯣꯏ ꯑꯍꯨꯝꯁꯤ ꯃꯥꯅ ꯁꯣꯜꯂꯤꯕ ꯅꯃꯥꯖꯇꯨ ꯀꯕꯨꯜ ꯑꯣꯏꯔꯔꯣꯏꯗꯕꯅꯤ ꯁꯤꯅꯤ ꯍꯥꯏꯔꯤꯁꯦ꯫ ꯃꯥꯒꯤ ꯅꯨꯄꯤꯁꯤꯅ, ꯃꯄꯨꯔꯣꯏꯕꯁꯤꯅ ꯃꯥꯒꯤ ꯅꯨꯄꯤꯁꯤꯕꯨ ꯌꯥꯗ꯭ꯔꯕ, ꯃꯥꯒꯤ ꯂꯝꯆꯠ ꯁꯥꯖꯠꯇ ꯑꯣꯏꯒꯦꯔꯥ, ꯑꯃꯗ ꯑꯣꯏꯒꯦꯔꯥ, ꯌꯥꯅꯉꯥꯏꯁꯨ ꯀꯣꯁꯤꯁ ꯇꯧ꯫ ꯁꯤꯗ ꯍꯥꯏꯔꯤꯁꯤ, ꯃꯥ ꯑꯗꯨꯝ ꯑꯔꯥꯝꯁꯦ ꯂꯩꯊꯣꯛꯄ, ꯐꯖꯅ ꯑꯗꯨꯝ ꯇꯨꯃꯤꯟꯅ ꯂꯩꯊꯣꯛꯄ, ꯌꯥꯗꯕ ꯄꯣꯠꯇꯨ ꯌꯥꯅꯉꯥꯏꯅꯤ ꯍꯣꯠꯅꯔꯤꯗꯨ, ꯑꯗꯨꯗꯤ ꯀꯩꯁꯨ ꯀꯥꯏꯗꯦꯀꯣ꯫ ꯌꯥꯅꯉꯥꯏꯅꯤ, ꯃꯇꯨꯁꯤꯅ ꯃꯄꯨꯔꯣꯏꯕꯁꯤꯒꯤꯗꯃꯛꯇ ꯑꯩꯉꯣꯟꯗ ꯌꯥꯗ꯭ꯔꯤꯁꯤ ꯌꯥꯅꯉꯥꯏꯅꯦꯅ ꯍꯣꯠꯅꯔꯤꯕ ꯅꯨꯄꯤꯗꯨꯒꯤ ꯅꯠꯇꯦꯀꯣ꯫ ꯌꯥꯁꯨ ꯌꯥꯗ꯭ꯔꯦ ꯈꯪꯉꯤꯕ, ꯑꯗꯨꯒ ꯑꯗꯨꯝ ꯂꯩꯊꯣꯛꯏꯕ ꯊꯋꯥ ꯁꯥꯗꯕꯤꯗ, ꯑꯗꯨꯒꯨꯝꯂꯕ ꯅꯨꯄꯤ꯫ ꯑꯗꯒꯤ ꯑꯍꯨꯝꯁꯨꯕꯗꯅ जो ꯃꯔꯤ ꯃꯇꯥ ꯌꯥꯅꯗ꯭ꯔꯤꯕ, ꯌꯥꯅꯗꯕ ꯍꯥꯏꯕꯁꯤꯗ ꯑꯅꯤ क़त्ते ताल्लुक़ ꯇꯧꯕ ꯍꯥꯏꯕꯁꯤ ꯑꯩꯅ ꯀꯛꯊꯠꯄꯗꯨ, ꯌꯥꯅꯍꯟꯗꯕꯗꯨ, ꯑꯩꯅ ꯋꯥꯍꯩ ꯃꯆꯥ ꯃꯆꯥꯗ ꯗꯔꯀꯥꯔ ꯑꯣꯏꯗꯦ, ꯆꯪꯕꯤꯔꯣꯏ, ꯅꯪ ꯀꯔꯤ ꯑꯣꯏꯗꯗꯅꯣ, ꯑꯗꯨꯅꯤ ꯑꯗꯥꯅꯦꯅ ꯇꯧꯔꯒ ꯂꯩꯔꯤꯕ ꯃꯤꯁꯦ꯫ ꯚꯥꯏ꯫ ꯌꯥꯅꯗꯦ, ꯌꯥꯗꯦ, ꯃꯌꯥꯝꯒ ꯌꯥꯅꯗꯦ ꯈꯜꯂꯣ꯫ ꯑꯌꯥꯝꯕ ꯌꯥꯅꯕ ꯑꯩ ꯃꯉꯣꯟꯗ ꯁꯨꯝ ꯊꯦꯝꯃꯤ꯫ ꯃꯥ ꯁꯨꯝ ꯌꯥꯗꯦ꯫ ꯑꯗꯨ ꯆꯟꯗꯦꯕ꯫ ꯃꯥꯅ ꯀꯩꯒꯨꯝꯕ ꯀꯛꯊꯠꯂꯛꯑꯒꯗꯤ ꯃꯥꯅ ꯌꯥꯔꯣꯏ ꯍꯥꯏꯅ ꯐꯖꯅ ꯏꯄꯨꯅ ꯍꯥꯏꯖꯕꯗ ꯌꯥꯗ꯭ꯔꯦꯅꯦ, ꯃꯥꯒꯤꯅꯦꯕ ꯑꯗꯨꯗꯤ꯫ ꯃꯥꯅ ꯀꯛꯊꯠꯂꯣ, ꯌꯥꯅꯗꯕ ꯍꯥꯏꯕꯁꯤ ऊंच नीच ꯃꯔꯤ ꯃꯇꯥꯗꯁꯨ ꯑꯗꯨꯝ ꯌꯥꯎꯅꯕ ꯇꯥꯕꯅꯦꯕꯀꯣ꯫ ꯌꯥꯎꯅꯕꯁꯤ ꯑꯩꯈꯣꯏ ꯆꯥꯎꯕ ꯄꯣꯠꯁꯛ ꯅꯠꯇꯦ꯫ ꯑꯜꯂꯥꯍ ꯇꯥꯂꯥꯅ ꯇꯥꯈ꯭ꯔꯦꯕ꯫ ꯁꯨꯕ꯭ꯍꯥꯅꯜꯂꯥꯍ꯫ ꯌꯥꯝ ꯋꯥꯏ ꯍꯥꯏꯕ꯫